ꯖꯦꯜꯗꯗꯤ ꯂꯩꯕꯅꯤꯗꯤ ꯍꯥꯏꯔꯒ, ꯖꯦꯜ ꯇꯥꯔꯝꯗꯤ ꯁꯔꯚ ꯇꯧꯔꯒ, but not in the jail. He goes to his office, he works in his office in a very comfortable atmosphere. ꯇꯨꯝꯕꯗꯤ, but for sleeping, he has to come back to the jail cell. ꯑꯗꯨꯅꯦꯕ ꯇꯧꯔꯤꯁꯦ꯫ ꯑꯗꯨꯅ ꯑꯗꯨꯒꯤ ꯄꯣꯠꯇꯨ ꯇꯧꯔꯒ ꯌꯥꯝ ꯁꯥꯊꯤꯅ ꯅꯨꯡꯉꯥꯏꯅ ꯂꯩꯈ꯭ꯔꯖꯥꯠꯅꯤ ꯍꯥꯏꯇꯥꯔꯦ꯫ ꯑꯗꯨꯃꯥꯏꯅ ꯇꯧꯔꯒ ꯂꯥꯛꯈꯤꯕ ꯑꯗꯨꯝꯕ ꯄꯣꯠ ꯑꯃꯅꯤ꯫ ꯑꯗꯨꯅ ꯑꯗꯨꯒꯤ ꯄꯣꯠꯇꯣ ꯃꯗꯨꯗꯒꯤꯅꯦꯕ ꯉꯁꯥꯏꯒꯤ ꯑꯩꯈꯣꯏꯒꯤ ꯉꯁꯥꯏꯒꯤ ꯖꯨꯂꯤ ꯀꯦ ꯕ꯭ꯔꯥꯎꯟ ꯍꯥꯏꯅ ꯃꯥꯅ ꯏꯔꯛꯏꯕ ꯄꯔꯚꯔꯁꯟ ꯑꯣꯐ ꯖꯁꯇꯤꯁ ꯑꯅ ꯍꯥꯏꯕ ꯑꯗꯨꯒꯤ ꯀꯩꯅꯣꯒꯤ ꯑꯦꯞꯁꯇꯥꯏꯟ ꯁ꯭ꯇꯣꯔꯤ ꯍꯥꯏꯁꯦ ꯑꯩꯈꯣꯏꯒꯤ ꯗ ꯃꯌꯥꯃꯤ ꯍꯦꯔꯥꯜꯒꯤ ꯖꯔꯅꯦꯂꯤꯁꯁꯤꯅꯅꯦ ꯌꯥꯝꯅ ꯀꯨꯏꯅ ꯆꯍꯤ ꯀꯌꯥ ꯆꯪꯅ ꯊꯤꯔꯒ 2019ꯗ ꯑꯗꯨꯒꯤ ꯂꯥꯏꯔꯤꯛꯁꯦ ꯄꯨꯊꯣꯔꯛꯄꯅꯦꯕ꯫ ꯃꯗꯨꯒꯤ ꯂꯥꯏꯔꯤꯛꯇꯨ ꯄꯨꯊꯣꯛꯄꯗꯒꯤ ꯄꯨꯝꯅꯃꯛ ꯍꯦꯛꯇ ꯌꯥꯔꯛꯇ꯭ꯔꯗꯅ ꯃꯥꯁꯦ ꯑꯃꯨꯛ ꯐꯥꯕꯅꯦꯕ꯫ ꯐꯥꯔꯒ ꯉꯁꯥꯏ 2019ꯒꯤ ꯀꯩꯅꯣꯗ ꯃꯥꯁꯦ ꯖꯦꯜ ꯊꯝꯕꯗ, ꯃꯥꯁꯦ ꯖꯦꯜ ꯃꯥꯒꯤ ꯁꯦꯜꯗꯨꯗꯅꯦ, ꯃꯥꯁꯦ ꯌꯥꯝꯅ ꯑꯩꯈꯣꯏ ꯃꯤꯁꯇꯔꯤꯌꯁ ꯁꯔꯀꯝꯁꯇꯦꯟꯁꯦꯁꯇ ꯃꯁꯥꯅ ꯍꯦꯡ ꯇꯧꯔꯒ ꯑꯩꯈꯣꯏꯒꯤ ꯕꯦꯗꯁꯤꯠ ꯑꯃꯅ ꯀꯩꯅꯣ ꯇꯧꯔꯒ ꯂꯩꯔꯝꯃꯦꯅ ꯍꯥꯏꯕꯅꯦꯕ꯫ ꯕꯠ ꯑꯗꯨꯒꯤ ꯁꯤꯕꯗꯨꯒꯤ ꯃꯇꯥꯡꯗꯁꯨꯅꯦ, ꯀꯝꯗꯧꯅ ꯇꯧꯕꯅꯣ ꯍꯥꯏꯕꯗ ꯃꯈꯣꯏꯒꯤ ꯂꯥꯞꯁ ꯃꯌꯥꯝ ꯑꯃꯒꯤ ꯃꯔꯛꯇꯅꯦꯕ꯫ ꯑꯗ ꯃꯥꯒꯤ ꯑꯩꯈꯣꯏꯒꯤ ꯖꯦꯜꯒꯤ ꯋꯥꯔꯗꯟ, ꯃꯥꯒꯤ ꯒꯥꯔꯗꯁꯤꯡꯅ ꯃꯣꯅꯤꯇꯔ ꯇꯧꯒꯗꯕ ꯑꯦꯕ꯭ꯔꯤ 30 ꯃꯤꯅꯤꯠꯁꯦ ꯃꯥꯁꯦ ꯃꯣꯅꯤꯇꯔ ꯇꯧꯒꯗꯕ ꯇꯧꯔꯝꯗꯕ, ꯒꯥꯔꯗꯁꯤꯡꯗꯣ ꯃꯐꯝꯗꯨꯗ ꯑꯝꯇ ꯂꯩꯔꯝꯗꯕ, ꯑꯗꯒꯤ ꯀꯩꯅꯣꯁꯦ ꯑꯩꯈꯣꯏꯒꯤ ꯑꯗꯨꯒꯤ ꯀꯩꯅꯣꯁꯤꯡꯗ CCTV camera ꯅꯨꯃꯤꯠꯇꯨ ꯋꯥꯔꯛ ꯇꯧꯔꯝꯗꯕ, ꯑꯗꯒꯤ ꯁꯤꯒꯨꯝꯕ ꯀꯩ ꯀꯩꯅꯣ ꯃꯌꯥꯝ ꯑꯃꯁꯨ ꯂꯩꯈ꯭ꯔꯦ꯫ ꯑꯗꯨꯅ ꯃꯥꯅ ꯁꯨꯏꯁꯥꯏꯠ ꯇꯧꯏ ꯍꯥꯏꯁꯦ ꯁꯨꯏꯁꯥꯏꯠ ꯅꯠꯇꯦ, ꯃꯥꯁꯦ ꯍꯥꯠꯄꯅꯤ ꯍꯥꯏꯗꯅ ꯑꯗꯨꯒꯤꯁꯨ ꯍꯧꯖꯤꯛꯁꯦ ꯂꯩꯔꯤꯕꯅꯦꯕ꯫ ꯑꯗꯨꯅ ꯍꯧꯖꯤꯛ ꯃꯈꯣꯏ ꯊꯤꯖꯤꯟꯕ ꯂꯣꯏꯗ꯭ꯔꯤ ꯍꯥꯏꯇꯥꯔꯦ꯫ ꯑꯗꯨꯝ ꯂꯥꯛꯈꯤꯅꯤ, ꯄꯣꯠꯇꯣ ꯑꯗꯨꯝ ꯄꯨꯊꯣꯔꯛꯈꯤꯅꯤ꯫ ꯑꯣꯖꯥ, ꯑꯦꯞꯁꯇꯤꯟ ꯐꯥꯏꯜ ꯍꯥꯏꯁꯦ ꯀꯔꯤꯅꯣ? ꯑꯗꯨꯒ ꯉꯁꯥꯏ ꯑꯦꯞꯁꯇꯤꯟ ꯐꯥꯏꯜꯁꯤꯗ ꯈ꯭ꯋꯥꯏꯗꯒꯤ ꯆꯥꯎꯅ ꯆꯦꯟꯅꯔꯤꯕ ꯖꯦꯐ꯭ꯔꯤ ꯑꯦꯞꯁꯇꯤꯟ ꯍꯥꯏꯔꯤꯕ ꯅꯨꯄꯥꯁꯤ ꯀꯅꯥꯅꯣ? ꯑꯗꯨꯒ ꯃꯁꯤꯒ ꯁꯥꯒꯣꯟꯅꯅ ꯆꯠꯂꯤꯕ ꯑꯩꯈꯣꯏ ꯑꯦꯞꯁꯇꯤꯟ ꯑꯥꯏꯂꯦꯟꯁꯤꯅ ꯀꯔꯝ ꯍꯥꯏꯅ ꯇꯧꯕꯅꯣ? ꯑꯣꯖꯥ, ꯃꯁꯤꯒꯤ ꯃꯇꯥꯡ ꯈꯤꯇꯪ ꯊꯝꯕꯤꯌꯨ꯫ ꯃꯤꯔꯥꯖ, ꯁꯤꯒꯤ ꯅꯨꯄꯥꯁꯦ, ꯖꯦꯐ꯭ꯔꯤ ꯑꯦꯞꯁꯇꯤꯟ ꯍꯥꯏꯔꯤꯕ ꯅꯨꯄꯥꯁꯦ, ꯃꯥꯁꯤ ꯀ꯭ꯔꯤꯃꯤꯅꯦꯜ ꯑꯃ ꯑꯣꯏꯅꯗꯤ ꯍꯧꯖꯤꯛ ꯑꯩꯈꯣꯏ ꯀꯩꯅꯣꯗ ꯋꯥꯔꯜꯅ ꯂꯣꯏ ꯈꯪꯅꯔꯦ꯫ ꯑꯗꯨꯝ ꯑꯣꯏꯅꯃꯛ ꯃꯍꯥꯛꯁꯦ ꯌꯥꯝꯅ ꯁꯥꯊꯤꯅ ꯃꯒꯨꯟ ꯂꯩꯕ, ꯇꯦꯂꯦꯟꯠ ꯂꯩꯕ, ꯑꯗꯨꯒ ꯃꯉꯣꯟꯗ ꯌꯥꯎꯔꯤꯕ ꯍ꯭ꯌꯨꯃꯟ ꯀ꯭ꯋꯥꯂꯤꯇꯤꯁꯤꯡꯁꯦ ꯌꯥꯝ ꯁꯥꯊꯤꯅ ꯑꯦꯇ꯭ꯔꯦꯛꯇꯤꯞ ꯑꯣꯏꯕ, ꯆꯥꯔꯃꯤꯡ ꯑꯣꯏꯕ, ꯌꯥꯝꯅ ꯐꯖꯕ ꯑꯦꯗꯖꯦꯛꯇꯤꯞ ꯃꯌꯥꯝ ꯑꯃ ꯑꯩꯈꯣꯏ ꯊꯥꯕ ꯌꯥꯏꯀꯣ꯫ ꯌꯥꯝ ꯁꯥꯊꯤꯅ ꯀꯔꯤꯁꯃꯥꯇꯤꯛ ꯑꯣꯏꯕ, ꯉꯥꯡ ꯁꯛꯄꯗ ꯌꯥꯝꯅ ꯍꯩꯕ, ꯑꯗꯒꯤ ꯉꯥꯡꯕꯁꯤꯗ ꯃꯤꯕꯨ ꯌꯥꯝꯅ ꯇꯥꯅꯤꯡꯍꯟꯕ, ꯑꯗꯨ ꯃꯔꯨꯞ ꯃꯄꯥꯡ ꯈꯣꯟꯕ ꯉꯝꯕ, ꯑꯗꯒꯤ ꯑꯆꯧ ꯑꯆꯧꯕ ꯃꯤꯑꯣꯏ, ꯑꯐꯥꯎ ꯑꯐꯥꯎꯕ ꯃꯌꯥꯝꯁꯦ, ꯃꯥꯒꯤ ꯃꯊꯛꯇ ꯂꯩꯕ, ꯃꯉꯣꯟꯗꯒꯤ ꯍꯦꯟꯅ ꯐꯥꯎꯔꯕ, ꯆꯥꯎꯔꯕ ꯃꯤ ꯃꯌꯥꯝ ꯑꯃꯁꯦ ꯃꯥꯒꯤ ꯃꯔꯨꯞ ꯑꯣꯏꯅ ꯄꯨꯁꯤꯟꯕ ꯉꯝꯕ, ꯑꯗꯨꯝꯕꯒꯤ ꯃꯒꯨꯟ ꯆꯦꯟꯕ, ꯑꯗꯨꯝꯕ ꯌꯥꯝ ꯁꯥꯊꯤꯅ ꯑꯋꯥꯡꯕ ꯊꯥꯛꯀꯤ ꯍ꯭ꯌꯨꯃꯟ ꯕꯤꯡ ꯑꯃꯅꯤ ꯍꯥꯏꯕ ꯇꯥꯏ꯫ ꯑꯗꯨꯕꯨ ꯍꯥꯏꯔꯤꯕ ꯃꯍꯥꯛꯀꯤ ꯑꯗꯨꯝꯕ ꯀ꯭ꯋꯥꯂꯤꯇꯤ ꯃꯌꯥꯝꯁꯦ ꯃꯥꯅ ꯌꯥꯝꯅ ꯐꯠꯇꯕ ꯃꯑꯣꯡ ꯑꯃꯗ ꯁꯤꯖꯤꯟꯅꯔꯛꯈꯤꯕ꯫ ꯑꯗꯨꯅ ꯃꯔꯝ ꯑꯣꯏꯗꯨꯅ ꯉꯁꯤꯗꯤ ꯃꯍꯥꯛꯁꯦ ꯑꯩꯈꯣꯏꯒꯤ ꯌꯥꯝꯅ ꯁꯥꯊꯤꯕ, ꯏꯟꯍ꯭ꯌꯨꯃꯟ ꯑꯣꯏꯕ, ꯁꯥꯗꯤꯁꯇꯤꯛ ꯑꯣꯏꯕ, ꯑꯗꯨꯒ ꯄꯦꯊꯣꯂꯣꯖꯤꯀꯦꯜ, ꯑꯩꯈꯣꯏꯒꯤ ꯀꯔꯤ ꯍꯥꯏꯅꯤ, ꯃꯤꯑꯣꯏꯕꯕꯨ ꯃꯤ ꯅꯠꯇꯕꯒꯨꯝꯅ ꯈꯟꯕ, ꯇ꯭ꯔꯤꯠ ꯇꯧꯕ, ꯑꯗꯨꯒ ꯃꯁꯥꯒꯤ ꯄ꯭ꯂꯦꯖꯔ, ꯑꯩꯈꯣꯏꯒꯤ ꯃꯔꯨꯑꯣꯏꯅ ꯑꯩꯈꯣꯏꯒꯤ ꯍ꯭ꯌꯨꯃꯟ ꯐ꯭ꯂꯦꯁꯀꯤ ꯑꯩꯈꯣꯏꯒꯤ ꯁꯦꯛꯁꯨꯑꯦꯜ ꯄ꯭ꯂꯦꯖꯔ ꯍꯥꯏꯕ ꯇꯥꯔꯦꯀꯣ, ꯃꯍꯥꯛꯁꯦ ꯑꯗꯨꯝꯕ ꯑꯣꯏꯅ ꯃꯗꯨꯗ ꯉꯥꯎꯔꯒ ꯂꯩꯈꯤꯕ, ꯑꯗꯨꯒ ꯀꯔꯤ, ꯑꯩꯈꯣꯏꯒꯤ ꯌꯥꯝꯅ ꯊꯨꯅ ꯄꯩꯁꯥ ꯄꯥꯏꯅꯤꯡꯕ, ꯑꯗꯒꯤ ꯌꯥꯝꯅ ꯊꯨꯅ ꯆꯥꯎꯅꯤꯡꯕ, ꯑꯐꯥꯎꯕꯁꯤ ꯌꯥꯝ ꯑꯣꯏꯅꯤꯡꯕ, ꯃꯤꯌꯥꯝꯅ ꯃꯥꯕꯨ ꯌꯥꯝ ꯏꯀꯥꯏ ꯈꯨꯝꯅꯍꯟꯅꯤꯡꯕ, ꯑꯗꯨꯝꯕ ꯃꯤꯌꯥꯝꯒꯤ ꯃꯊꯛꯇ ꯂꯦꯚꯦꯜꯗ ꯂꯩꯅꯤꯡꯕ, ꯑꯗꯨꯝꯕ ꯌꯥꯝꯅ ꯃꯦꯒꯥꯂꯣꯃꯥꯅꯤꯌꯥꯛ ꯍꯥꯏꯕ ꯇꯥꯔꯦꯅꯦ, ꯌꯥꯝꯅ ꯆꯥꯎꯅꯤꯡꯕ, ꯑꯗꯨꯝꯕꯒꯤ ꯀ꯭ꯔꯦꯖꯤꯅꯦꯁ ꯑꯃꯁꯨ ꯌꯥꯎꯕ, ꯑꯗꯨ ꯄꯔꯚꯔꯠ ꯑꯃꯅꯤ ꯍꯥꯏꯕ ꯇꯥꯏ꯫ ꯑꯁꯤ ꯍꯥꯏꯔꯕ ꯃꯇꯨꯡꯗ, ꯍꯧꯖꯤꯛ ꯑꯩꯈꯣꯏꯅ ꯈꯪꯅꯔꯤꯕ ꯑꯦꯞꯁꯇꯤꯟ ꯐꯥꯏꯜꯁ ꯍꯥꯏꯁꯦ, ꯃꯁꯤ ꯑꯇꯩ ꯀꯔꯤꯁꯨ ꯅꯠꯇꯦ꯫ ꯃꯁꯤꯒꯤ ꯅꯨꯄꯥꯁꯤꯅ ꯇꯧꯔꯝꯕ ꯃꯥꯒꯤ ꯌꯥꯝꯅ ꯐꯠꯇꯕ ꯑꯩꯈꯣꯏꯒꯤ ꯏꯟꯇꯔꯅꯦꯁꯅꯦꯜ ꯑꯩꯈꯣꯏ ꯁꯦꯛꯁ ꯇ꯭ꯔꯥꯐꯤꯀꯤꯡ ꯔꯤꯡ ꯑꯃꯅꯤ ꯍꯥꯏꯇꯥꯔꯦ꯫ ꯃꯍꯥꯛ ꯃꯁꯥꯅ ꯃꯁꯤ ꯆꯂꯥꯏꯔꯝꯕꯅꯤ꯫ ꯃꯁꯤ ꯃꯍꯥꯛꯀꯤ ꯃꯌꯨꯝ ꯃꯌꯥꯝ ꯑꯃ ꯂꯩ꯫ ꯃꯥꯒꯤ ꯌꯨꯝꯁꯤ ꯌꯥꯝ ꯁꯥꯊꯤꯅ ꯃꯃꯜ ꯑꯇꯥꯡꯕ, USꯀꯤ ꯑꯩꯈꯣꯏ ꯈ꯭ꯋꯥꯏꯗꯒꯤ ꯃꯃꯜ ꯇꯥꯡꯕ ꯀꯩꯅꯣꯁꯤꯡꯒꯤ ꯃꯅꯨꯡꯗ, ꯌꯨꯝ ꯃꯌꯥꯝ ꯑꯃꯒꯤ ꯃꯅꯨꯡꯗ ꯈꯔꯅꯤ ꯍꯥꯏꯕ ꯇꯥꯔꯦ꯫ ꯇꯣꯉꯥꯟ ꯇꯣꯉꯥꯟꯕ ꯃꯐꯝꯗ ꯂꯩ ꯃꯥꯒꯤ꯫ ꯑꯗꯒꯤ ꯑꯥꯏꯂꯦꯟꯁꯨ ꯑꯅꯤꯅꯤ ꯃꯥꯒꯤ ꯀꯩꯅꯣꯗ ꯃꯥꯅ ꯂꯩꯔꯤꯁꯦ꯫ ꯑꯩꯈꯣꯏꯒꯤ ꯁꯦꯟꯠ ꯂꯤꯇꯜ ꯖꯦꯝꯁ ꯑꯥꯏꯂꯦꯟ ꯍꯥꯏꯕ ꯑꯃ, ꯁꯦꯟꯠ ꯕꯤꯒ ꯖꯦꯝꯁ ꯑꯥꯏꯂꯦꯟ ꯍꯥꯏꯕ ꯑꯃ꯫ ꯍꯥꯏꯔꯤꯕ ꯑꯥꯏꯂꯦꯟ ꯑꯅꯤꯁꯦ ꯑꯇꯣꯞꯄ ꯀꯅꯥꯒꯨꯝꯕ ꯁꯤꯚꯤꯂꯤꯌꯟ ꯑꯃꯠꯇ ꯆꯪꯍꯟꯕ ꯌꯥꯕ ꯅꯠꯇꯦ꯫ ꯃꯁꯤ ꯄꯨꯔꯥ exclusively for himself and for his elite circle ꯍꯥꯏꯇꯥꯔꯦ꯫ ꯑꯗꯨꯅ ꯁꯤꯗ, ꯑꯁꯤꯒꯤ ꯌꯨꯝꯁꯤꯡꯁꯤꯗ ꯉꯁꯥꯏꯒꯤ ꯃꯥꯒꯤ ꯇꯣꯉꯥꯟ ꯇꯣꯉꯥꯟꯕ ꯃꯈꯜꯒꯤ ꯏꯟꯇꯔꯅꯦꯁꯅꯦꯜ ꯁꯤꯒꯤ ꯁꯦꯛꯁ ꯑꯣꯔꯖꯤ ꯃꯌꯥꯝꯁꯦ, ꯑꯩꯈꯣꯏꯒꯤ ꯗꯤꯕꯣꯆꯔꯤ ꯃꯌꯥꯝꯁꯦ ꯄꯥꯡꯊꯣꯛꯄ ꯍꯥꯏꯇꯥꯔꯦ꯫ ꯍꯦꯛꯇ ꯆꯥꯕꯤ ꯊꯛꯄꯤ, ꯌꯥꯝꯅ ꯅꯨꯡꯉꯥꯏ ꯅꯨꯡꯉꯥꯏꯕ ꯄꯨꯟꯁꯤ, ꯌꯨ ꯊꯛꯄ, ꯑꯗꯒꯤ ꯗ꯭ꯔꯒꯀꯤ ꯀꯩꯅꯣ ꯋꯥꯐꯝꯐꯥꯎꯗ ꯑꯗꯨꯝ ꯌꯥꯎꯔꯤ ꯃꯍꯥꯛꯅ꯫ ꯑꯗꯒꯤ ꯑꯁꯨꯃꯥꯏꯅ ꯂꯩ, ꯑꯗꯨꯝꯕ ꯃꯤꯗꯥ ꯑꯃꯅꯤ ꯍꯥꯏꯇꯥꯔꯦ꯫ ꯑꯗꯣ ꯃꯍꯥꯛꯁꯦ ꯀꯃꯥꯏꯅ ꯇꯧꯅ ꯍꯧꯔꯛꯈꯤꯕꯅꯣ, ꯃꯥꯅ ꯁꯤꯒꯤ ꯐꯤꯕꯝꯁꯦ ꯀꯃꯥꯏꯅ ꯂꯥꯛꯄꯅꯣ ꯍꯥꯏꯕꯗ ꯑꯩ ꯈꯖꯤꯛꯇꯪ ꯍꯥꯏꯖꯒꯦ꯫ ꯃꯥꯁꯤ ꯑꯩꯈꯣꯏꯒꯤ ꯕ꯭ꯔꯨꯛꯂꯤꯟ, ꯅ꯭ꯌꯨ ꯌꯣꯔꯛꯀꯤ ꯕ꯭ꯔꯨꯛꯂꯤꯟ ꯍꯥꯏꯕ ꯕꯣꯔꯣ ꯑꯗꯨꯗꯩꯗꯨꯗ ꯃꯥꯁꯦ ꯄꯣꯛꯄꯅꯦ꯫ 1953ꯒꯤ ꯖꯅꯋꯥꯔꯤ 20ꯗ ꯑꯩꯈꯣꯏꯒꯤ ꯌꯥꯝꯅ ꯂꯥꯏꯔꯕ, ꯆꯨꯝꯅꯒꯤ ꯇꯉꯥꯏ ꯐꯗꯅ ꯁꯨꯝ ꯈꯨꯠꯅ ꯁꯨꯔꯒ ꯐꯪꯖꯕ ꯈꯔꯅ ꯍꯤꯡꯅꯕ ꯍꯣꯠꯅꯕ ꯑꯗꯨꯒꯨꯝꯕ ꯏꯃꯨꯡ ꯑꯃꯗ ꯄꯣꯛꯄꯅꯤ꯫ ꯃꯥꯒꯤ ꯃꯄꯥꯗꯣ ꯑꯩꯈꯣꯏꯒꯤ ꯅ꯭ꯌꯨ ꯌꯣꯔꯛꯀꯤ ꯑꯩꯈꯣꯏ ꯄꯥꯔꯛꯁ ꯗꯤꯄꯥꯔꯠꯃꯦꯟꯠ ꯍꯥꯏꯗꯅ ꯑꯩꯈꯣꯏꯒꯤ ꯄꯥꯔꯛꯁꯤꯡꯁꯤ ꯁꯦꯝꯖꯤꯟ ꯁꯥꯖꯤꯟꯕ ꯃꯥꯂꯤ ꯍꯥꯏꯇꯥꯔꯦꯅꯦ, ꯒꯥꯔꯗꯅꯔ ꯑꯃꯅꯤ ꯍꯥꯏꯇꯥꯔꯦ ꯃꯥꯏ ꯃꯄꯥꯁꯦ꯫ ꯑꯗꯨꯃꯥꯏꯅ ꯇꯧꯅ ꯃꯥꯁꯤ ꯑꯗꯨꯗꯒꯤꯗ ꯄꯣꯛꯂꯛꯈꯤꯕ ꯃꯆꯥ ꯑꯃ, ꯑꯉꯥꯡ ꯑꯃꯅꯤ꯫ ꯑꯗꯣ ꯃꯥꯁꯤ ꯑꯉꯥꯡ ꯑꯣꯏꯔꯤꯉꯩ, ꯅꯍꯥ ꯑꯣꯏꯔꯤꯉꯩ ꯃꯇꯝꯗꯒꯤ ꯍꯧꯔꯒ ꯃꯉꯣꯟꯗ ꯆꯨꯝꯅꯒꯤ ꯀꯔꯤ ꯍꯥꯏꯅꯤ, ꯍ꯭ꯌꯨꯃꯟ, ꯑꯩꯈꯣꯏꯒꯤ ꯑꯐꯕ, ꯄꯣꯖꯤꯇꯤꯚ ꯀꯩꯅꯣ ꯃꯌꯥꯝꯁꯦ, ꯕꯤꯍꯦꯕꯤꯌꯔꯁꯦ ꯏꯌꯥꯎ ꯌꯥꯎꯗꯕ ꯍꯥꯏꯇꯥꯔꯦ꯫ ꯑꯗꯨꯝ ꯈꯔ ꯅꯦꯒꯦꯇꯤꯚ ꯑꯣꯏꯕ ꯕꯤꯍꯦꯕꯤꯌꯔꯁꯦ ꯑꯗꯨꯝ ꯃꯉꯣꯟꯗ ꯆꯦꯜꯂꯒ ꯂꯥꯛꯏ ꯍꯥꯏꯇꯥꯔꯦ꯫ ꯑꯣꯏꯗꯕꯁꯨ ꯑꯗꯨꯝ ꯉꯥꯡꯕ꯫ ꯑꯗꯨꯒ ꯃꯥꯅ ꯄꯥꯝꯕ ꯄꯣꯠꯁꯦ ꯐꯪꯅꯕ ꯍꯣꯠꯅꯕꯗ ꯃꯗꯨꯗꯩꯗꯨꯗ ꯅꯤꯌꯣꯝ ꯍꯥꯏꯕ, ꯑꯆꯨꯝꯕ ꯍꯥꯏꯕ, ꯑꯦꯊꯤꯛꯁ ꯑꯣꯔ ꯔꯤꯖꯟ, ꯀꯔꯤ ꯍꯥꯏꯅꯤ, ꯂꯣꯖꯤꯛ ꯍꯥꯏꯕ ꯀꯩꯝꯇ ꯂꯩꯇꯕ, ꯆꯣꯡꯉꯒ ꯍꯦꯛꯇ ꯃꯥꯁꯦ ꯂꯧꯅꯤꯡꯕ ꯍꯥꯏꯇꯥꯔꯦ꯫ ꯑꯗꯩ ꯀꯥꯜꯂꯒ ꯃꯤꯒꯤ ꯃꯊꯛꯇꯒꯁꯦ ꯅꯦꯠꯂꯒ ꯍꯦꯛꯇ ꯂꯧꯅꯤꯡꯕ ꯑꯗꯨꯝꯕꯒꯤ ꯇꯥꯏꯞꯀꯤ ꯀꯩꯅꯣꯗꯣ, ꯑꯦꯝꯕꯤꯁꯟ, ꯑꯗꯨꯝꯕ ꯗꯤꯖꯥꯌꯔꯗꯣ ꯃꯉꯣꯟꯗ ꯌꯥꯎꯔꯛꯄ ꯑꯗꯨꯝꯕ ꯃꯤꯗꯥꯅꯦꯕ꯫ ꯑꯗꯨꯃꯥꯏꯅ ꯇꯧꯔꯒ ꯃꯥꯁꯤ ꯂꯥꯛꯄꯅꯤ꯫ ꯑꯉꯥꯡ ꯑꯣꯏꯔꯤꯉꯩꯗ ꯃꯥꯁꯤ ꯀꯩꯅꯣꯗ ꯊꯕꯛꯁꯤ ꯌꯥꯝꯅ ꯀꯟꯅ ꯁꯨꯕꯗꯤ ꯅꯠꯇꯦ꯫ ꯃꯥꯁꯤ ꯆꯍꯤ 18 ꯁꯨꯕ ꯃꯇꯝꯗ ꯃꯥꯅ ꯅ꯭ꯌꯨ ꯌꯣꯔꯛ ꯌꯨꯅꯤꯚꯔꯁꯤꯇꯤꯒꯤ ꯑꯩꯈꯣꯏꯒꯤ ꯌꯥꯝ ꯁꯥꯊꯤꯅ ꯃꯃꯤꯡ ꯂꯩꯔꯕ, ꯔꯦꯄ꯭ꯌꯨꯇꯦꯠ ꯑꯣꯏꯔꯕ ꯑꯗꯨꯝꯕ ꯁ꯭ꯀꯨꯜ ꯑꯃꯗ ꯑꯩꯈꯣꯏꯒꯤ ꯀꯨꯔꯥꯟꯠ ꯏꯟꯁꯇꯤꯇ꯭ꯌꯨꯠ ꯑꯣꯐ ꯃꯦꯊꯃꯦꯇꯤꯛꯁ ꯍꯥꯏꯅ ꯑꯗꯨꯗꯩꯗ ꯀꯩꯅꯣꯗ ꯃꯥꯁꯤ ꯆꯪꯉꯤ ꯆꯍꯤ 18 ꯁꯨꯕ ꯃꯇꯝꯗ꯫ ꯑꯗꯨꯗꯩꯗ ꯀꯩꯅꯣꯁꯤ ꯍꯥꯏꯔꯤꯕꯁꯤ ꯌꯥꯝꯅ ꯔꯦꯄ꯭ꯌꯨꯇꯦꯠ ꯑꯣꯏꯕ ꯑꯋꯥꯡꯕ ꯊꯥꯛꯀꯤ ꯀꯩꯅꯣꯅꯤ꯫ ꯑꯗꯣ ꯑꯇꯣꯞꯄ ꯃꯍꯩꯔꯣꯏ ꯃꯌꯥꯝ ꯑꯃꯗꯤ ꯑꯁꯤꯒꯤ ꯏꯟꯁꯇꯤꯇ꯭ꯌꯨꯠꯁꯤꯗ ꯃꯤꯡ ꯆꯟꯕ ꯐꯪꯅꯕ ꯍꯣꯠꯅꯕꯗ ꯃꯣꯏ ꯑꯦꯟꯇ꯭ꯔꯥꯟꯁ ꯑꯦꯛꯖꯥꯝꯒꯁꯤ ꯇꯧꯏ꯫ ꯑꯗꯨ ꯃꯥꯗꯤ ꯑꯦꯟꯇ꯭ꯔꯥꯟꯁ ꯑꯦꯛꯖꯥꯝꯒ ꯀꯔꯤꯝꯇ ꯌꯥꯎꯗꯕ ꯃꯈꯩ ꯃꯥꯗꯨ ꯑꯗꯨ ꯆꯪꯉꯦꯕ, ꯆꯪꯕ ꯉꯝꯈꯤꯑꯕ꯫ ꯃꯗꯨ ꯀꯝꯗꯧꯅ ꯉꯝꯈꯤꯕꯅꯣ ꯍꯥꯏꯕꯗꯨꯃꯗꯤ ꯃꯗꯨꯃ ꯈꯔ ꯍꯦꯟꯅ ꯑꯩꯈꯣꯏ ꯀꯩꯅꯣ ꯑꯃ ꯅꯩꯅꯕ ꯑꯃ ꯆꯪꯉꯦ꯫ ꯑꯗꯨꯒ ꯀꯃꯥꯏꯅ ꯇꯧꯒꯦꯗ ꯃꯗꯨꯗꯩꯗꯨꯗ ꯆꯍꯤ 3 ꯃꯥꯁꯤ ꯂꯩꯔꯕ ꯃꯇꯨꯡꯗ ꯃꯥꯁꯤ ꯗꯤꯒ꯭ꯔꯤꯁꯦ ꯂꯧꯕ ꯉꯝꯗꯦꯕ ꯃꯥꯁꯦ꯫ ꯑꯗ ꯃꯥꯁꯦ ꯗꯤꯒ꯭ꯔꯤꯁꯦ ꯌꯥꯎꯗꯅ ꯃꯥꯁꯦ ꯃꯥꯒꯤ ꯀꯣꯔꯁꯇꯤ ꯃꯇꯝꯗꯤ ꯂꯣꯏꯔꯕꯅꯤꯅ ꯃꯥꯁꯦ ꯊꯣꯔꯛꯑꯦꯕ꯫ ꯑꯗꯣ ꯃꯍꯥꯛꯁꯦ ꯑꯣꯏꯗꯕ ꯉꯥꯡꯕ ꯌꯥꯝ ꯍꯩꯕ, ꯁꯦꯝꯖꯤꯟ ꯁꯥꯖꯤꯟꯕ ꯇꯧꯕ, ꯑꯗꯒꯤ ꯀꯔꯤ ꯀꯔꯥ ꯁꯤꯒꯨꯝꯕ ꯐꯣꯔꯖꯔꯤ ꯍꯥꯏꯇꯥꯔꯦ, ꯐꯣꯔꯖꯔꯤ ꯇꯧꯕꯒꯁꯦ ꯌꯥꯝ ꯊꯤꯅ ꯍꯩꯁꯤꯡꯕ ꯃꯤꯁꯛꯅꯦꯕ ꯃꯥꯁꯦ꯫ ꯑꯗꯨꯅ ꯃꯥꯒꯤ ꯍꯥꯏꯔꯤꯕ ꯑꯁꯤꯒꯤ ꯀꯩꯅꯣꯗꯨꯒꯤ ꯏꯟꯁꯇꯤꯇ꯭ꯌꯨꯠꯇꯨꯒꯤ ꯃꯥꯁꯦ ꯒ꯭ꯔꯦꯖꯨꯋꯦꯠ ꯑꯣꯏꯔꯦ ꯍꯥꯏꯕꯒꯤ ꯔꯦꯖꯨꯃꯦ ꯑꯃ ꯃꯥꯅ ꯐꯣꯔꯁ ꯇꯧꯔꯒ ꯁꯦꯝꯖꯤꯜꯂꯦ꯫ ꯄꯥꯁ ꯁꯨꯡꯇꯧ ꯇꯧꯗꯅ? ꯄꯥꯁ ꯁꯨꯡꯇꯧ ꯇꯧꯗꯅ꯫ ꯑꯗꯨꯒ ꯃꯥꯒꯤ ꯃꯔꯨꯞ ꯃꯄꯥꯡ, ꯃꯔꯤ ꯃꯇꯥ, ꯑꯦꯅꯤꯕꯣꯗꯤ ꯈꯪꯅꯕ ꯄꯨꯝꯅꯃꯛꯁꯤꯗ ꯃꯥꯅ ꯍꯥꯏꯌꯦꯕ, "ꯑꯩ ꯒ꯭ꯔꯦꯖꯨꯋꯦꯠꯀꯤ ꯑꯩꯒꯤ ꯔꯦꯖꯨꯃꯦ ꯑꯐꯕ ꯑꯃ ꯂꯩ, ꯑꯩ ꯁꯤ ꯀꯗꯥꯏꯗꯅꯣ ꯑꯩ ꯊꯕꯛ ꯊꯤꯔꯤ ꯈꯣꯠꯂꯤ" ꯍꯥꯏꯕꯒꯤ ꯋꯥꯔꯤꯒꯁꯦ ꯃꯥ ꯁꯨꯝ ꯇꯧꯕꯁꯤꯗ, ꯑꯗꯨꯃꯥꯏꯅ ꯇꯧꯅ ꯃꯥꯒꯤ ꯑꯗꯨꯝꯕ ꯐꯦꯛ ꯀꯩꯅꯣꯁꯦ, ꯔꯦꯖꯨꯃꯦꯁꯦ ꯎꯠꯂꯦ ꯍꯥꯏꯔꯒ ꯌꯥꯝꯅ ꯃꯃꯤꯡ ꯂꯩꯔꯕ ꯑꯇꯣꯞꯄ ꯁ꯭ꯀꯨꯜ ꯑꯃꯗ, ꯑꯩꯈꯣꯏ ꯗꯥꯜꯇꯟ ꯁ꯭ꯀꯨꯜ ꯍꯥꯏꯗꯅ ꯑꯃꯗ, ꯀꯩꯅꯣꯁꯦ, ꯃꯥꯁꯦ ꯃꯟꯍꯇꯟꯒꯤ ꯗꯥꯜꯇꯟ ꯁ꯭ꯀꯨꯜ ꯍꯥꯏꯕ ꯑꯃꯗ ꯃꯥꯁꯦ ꯐꯤꯖꯤꯛꯁ ꯑꯃꯁꯨꯡ ꯃꯦꯊꯃꯦꯇꯤꯛꯁꯀꯤ ꯑꯣꯖꯥ ꯑꯣꯏꯌꯦꯕ ꯃꯥꯁꯦ꯫ ꯑꯗꯣ ꯉꯁꯥꯏꯒꯤ ꯃꯥꯁꯤ, ꯑꯩꯅ ꯍꯥꯏꯖꯤꯟ ꯑꯃ ꯋꯥꯠꯍꯧꯔꯦ꯫ ꯃꯥꯁꯤ ꯐꯅ ꯌꯥꯝꯅ ꯑꯇꯣꯞ ꯑꯇꯣꯞꯄ ꯀꯌꯥ ꯑꯃ ꯐꯣꯔꯖꯔꯤ ꯇꯧꯕ ꯈꯣꯠꯄ, ꯀꯔꯤ ꯀꯔꯥ ꯇꯧꯕ, ꯑꯣꯏꯗꯕ ꯉꯥꯡꯕ ꯈꯣꯠꯄ, ꯑꯗꯨꯝꯕꯒꯤ ꯅꯦꯒꯦꯇꯤꯞ ꯀ꯭ꯋꯥꯂꯤꯇꯤ ꯃꯌꯥꯝ ꯂꯩꯖꯔꯁꯨꯅꯦ, ꯃꯥꯁꯦ ꯃꯦꯊꯃꯦꯇꯤꯛꯁꯇꯗꯤ ꯌꯥꯝ ꯂꯤꯡꯉꯦꯕ, ꯌꯥꯝ ꯍꯩꯌꯦꯕ ꯃꯥꯁꯦ꯫ ꯅꯝꯕꯔ ꯍꯥꯏꯕ ꯄꯣꯠꯁꯤꯗꯗꯤ ꯃꯥꯒꯤ ꯏꯟꯇꯦꯂꯤꯖꯦꯟꯁꯁꯦ ꯑꯗꯨꯛꯀꯤ ꯃꯇꯤꯛ ꯋꯥꯡꯉꯦ ꯍꯥꯏꯇꯥꯔꯦ꯫ ꯌꯥꯝ ꯁꯥꯊꯤꯅ ꯑꯗꯨꯝ ꯀꯩꯅꯣꯁꯤ, ꯅꯝꯕꯔꯁꯤꯗ ꯄꯥꯕ ꯍꯩꯕ, ꯍꯣꯠꯄ ꯍꯩꯕ, ꯀꯔꯤ ꯀꯔꯥ ꯇꯧꯕ ꯍꯩꯕꯅꯦꯕ꯫ ꯑꯗꯨꯒꯤ ꯃꯥꯒꯤ ꯃꯦꯊꯃꯦꯇꯤꯀꯦꯜ ꯁ꯭ꯀꯤꯜꯁꯦ ꯃꯗꯨ ꯎꯕ ꯈꯛꯇꯗ ꯉꯁꯥꯏꯒꯤ ꯀꯩꯅꯣꯗ, ꯁ꯭ꯀꯨꯜꯗꯨꯗ ꯃꯥꯁꯦ ꯃꯦꯊꯃꯦꯇꯤꯛꯁꯀꯤ ꯑꯃꯁꯨꯡ ꯐꯤꯖꯤꯛꯁꯀꯤ ꯑꯣꯖꯥ ꯑꯣꯏꯅ ꯃꯥꯁꯦ ꯑꯦꯄꯣꯏꯟ ꯇꯧꯔꯦꯕ꯫ ꯑꯗꯩꯗ ꯃꯍꯥꯛꯁꯦ ꯍꯥꯏꯔꯤꯕ ꯁ꯭ꯀꯨꯜꯗꯨꯗꯤ ꯀꯃꯥꯏꯅ ꯇꯧꯕꯅꯣ? ꯑꯗꯨꯒ ꯅ꯭ꯌꯨ ꯌꯣꯔꯛꯀꯤ ꯈ꯭ꯋꯥꯏꯗꯒꯤ ꯏꯅꯥꯛ ꯀꯩꯔꯥꯛ ꯈꯨꯜꯂꯕ ꯑꯩꯈꯣꯏ ꯕꯦꯡꯀꯔ ꯃꯌꯥꯝꯒꯤ, ꯕꯤꯖꯤꯅꯦꯁ ꯃꯌꯥꯝꯒꯤ ꯑꯗꯨꯝꯕꯒꯤ ꯃꯆꯥ ꯃꯁꯨꯁꯤꯡ ꯇꯝꯕ ꯑꯗꯨꯝꯕ ꯏꯟꯁꯇꯤꯇ꯭ꯌꯨꯠ ꯑꯃ ꯑꯣꯏꯔꯝꯃꯦꯕ꯫ ꯍꯣꯏ꯫ ꯑꯣꯏꯕꯅꯦꯕ꯫ ꯑꯗꯩꯗ ꯃꯥꯁꯦ ꯁꯨꯝ ꯂꯩꯕꯗꯨꯗ ꯉꯁꯥꯏꯒꯤ ꯑꯩꯈꯣꯏꯒꯤ ꯑꯉꯥꯡ ꯑꯃꯒꯤ ꯃꯄꯥ ꯑꯃ, ꯄꯦꯔꯦꯟꯠ ꯑꯃ ꯊꯦꯡꯅꯩꯌꯦ ꯃꯥꯅ꯫ ꯑꯂꯥꯟ ꯒ꯭ꯔꯤꯟꯕꯔꯒ ꯀꯧꯋꯦ꯫ ꯍꯥꯏꯔꯤꯕ ꯑꯂꯥꯟ ꯒ꯭ꯔꯤꯟꯕꯔꯒ ꯍꯥꯏꯁꯤ ꯃꯁꯥꯃꯛꯀꯤ ꯑꯩꯈꯣꯏ ꯏꯟꯚꯦꯁꯠꯃꯦꯟ ꯕꯦꯡꯛ ꯑꯃ ꯂꯩ꯫ ꯃꯗꯨꯒꯤ ꯕꯦꯡꯛꯇꯨꯒꯤ ꯃꯃꯤꯡꯗꯨ ꯑꯩ ꯍꯧꯖꯤꯛ ꯅꯤꯡꯁꯤꯡꯗ꯭ꯔꯦ꯫ ꯑꯗꯨꯒꯤ ꯕꯦꯡꯛꯁꯤꯗꯩꯁꯤꯗ ꯀꯩꯅꯣꯁꯦ ꯃꯥꯅ ꯎꯔꯦꯕ, ꯃꯥꯒꯤ ꯑꯁꯤꯒꯤ, ꯃꯥꯒꯤ ꯃꯆꯥꯒꯤ ꯑꯣꯖꯥꯁꯦ, ꯃꯥꯒꯤ ꯃꯦꯊꯃꯦꯇꯤꯀꯦꯜꯒꯤ ꯃꯥꯒꯤ ꯁ꯭ꯀꯤꯜꯁꯦ ꯎꯕꯗ, "ꯍꯩꯁ, ꯃꯁꯤꯒꯤ ꯅꯨꯄꯥꯁꯦ ꯑꯩꯒꯤ ꯕꯦꯡꯛꯇ ꯃꯥ ꯀꯩꯅꯣ ꯇꯧꯁꯦ, ꯄꯨꯁꯤꯜꯂꯗꯤ ꯑꯩꯉꯣꯟꯗ ꯐꯥꯏꯅꯥꯟꯁꯤꯌꯦꯜ ꯀꯔꯤ ꯀꯔꯥ ꯀꯩꯅꯣ ꯃꯌꯥꯝꯁꯤꯗꯩꯁꯤꯗ ꯌꯥꯝꯅ ꯀꯥꯟꯅꯕ ꯑꯣꯏꯒꯗꯧ ꯃꯥꯜꯂꯤꯅ" ꯍꯥꯏꯗꯅ꯫ ꯑꯗꯣ ꯃꯥꯅ ꯃꯉꯣꯟꯗ ꯋꯥꯔꯤ ꯁꯥꯔꯒ ꯑꯣꯐꯔ ꯇꯧꯋꯦꯕ, "ꯅꯪ ꯁꯤꯗꯩꯁꯤꯗ ꯅꯪꯒꯤ ꯑꯗꯨꯝꯕ ꯃꯦꯊꯃꯦꯇꯤꯀꯦꯜ ꯁ꯭ꯀꯤꯜ ꯂꯩꯕ ꯅꯪꯅ ꯁꯤꯗꯩꯁꯤꯗ ꯑꯣꯖꯥ ꯑꯣꯏꯅ ꯅꯪꯒꯤ ꯄꯨꯟꯁꯤꯗꯣ ꯑꯔꯦꯝꯕꯗ ꯃꯥꯡꯗꯣꯏ ꯁꯔꯨꯛꯄꯨꯗꯤ ꯑꯩ ꯕꯦꯡꯛꯇ ꯂꯥꯛꯑꯣ, ꯑꯩꯒ ꯄꯨꯟꯅ ꯊꯕꯛ ꯇꯧꯃꯤꯟꯅꯁꯤꯅ" ꯍꯥꯏꯕꯗꯒꯤ ꯃꯥꯁꯤ ꯍꯦꯛꯇ ꯑꯉꯛꯄ ꯐꯪꯅ ꯍꯔꯥꯎꯔꯒ ꯃꯥꯁꯤ ꯆꯪꯉꯦ꯫ ꯑꯗꯨꯃꯥꯏꯅ ꯇꯧꯅ ꯆꯍꯤ 4ꯃꯨꯛꯁꯤ ꯃꯥꯁꯤ ꯕꯦꯡꯛꯇꯨꯒꯤ ꯀꯩꯅꯣꯒꯤ ꯊꯕꯛ ꯑꯣꯏꯕꯗ, ꯇꯧꯕꯗ ꯃꯥꯁꯦ ꯄꯩꯁꯥ ꯇꯥꯟꯕ ꯍꯧꯔꯦꯕ꯫ ꯁꯥꯊꯤꯅ ꯄꯩꯁꯥꯁꯤ ꯌꯥꯝ ꯇꯥꯟꯕ ꯍꯧꯔꯦ꯫ ꯑꯗꯨꯒ ꯃꯥꯒꯤ ꯑꯗꯨꯝꯕꯒꯤ ꯁꯦꯜ ꯇꯥꯟꯕꯒꯤ ꯀꯩꯅꯣꯁꯦ, ꯁ꯭ꯀꯤꯜꯗꯣ, ꯃꯗꯨ ꯑꯃꯨꯛ ꯃꯗꯨꯒꯤ ꯇꯦꯂꯦꯟꯇꯨ ꯎꯕꯗ ꯉꯁꯥꯏꯒꯤ ꯑꯂꯥꯟ ꯒ꯭ꯔꯤꯟꯕꯔꯒ ꯍꯥꯏꯕ ꯉꯁꯥꯏꯒꯤ ꯑꯩꯈꯣꯏꯒꯤ ꯕꯦꯡꯛ ꯃꯄꯨꯗꯨꯅꯅꯦ, ꯃꯥꯁꯦ ꯄꯥꯔꯠꯅꯔ ꯑꯃꯃꯨꯛ ꯍꯥꯞꯄꯩ ꯋꯥꯅꯤꯗ꯫ "ꯅꯪ ꯄꯥꯔꯠꯅꯔ ꯑꯣꯏꯔꯣ ꯉꯁꯤꯗꯒꯤ, ꯅꯪ ꯑꯦꯝꯄ꯭ꯂꯣꯌꯤ ꯅꯠꯇꯦ" ꯑꯅ ꯍꯥꯏꯗꯅ꯫ ꯑꯗꯨꯃꯥꯏꯅ ꯇꯧꯔꯦ ꯍꯥꯏꯔꯒ ꯑꯗꯨꯗꯒꯤꯗꯤ ꯑꯁ ꯃꯥꯁꯦ ꯑꯗꯨꯝ ꯂꯣꯏꯔꯦ ꯍꯥꯏꯇꯥꯔꯦ꯫ ꯑꯗꯨꯗꯒꯤ ꯃꯥꯁꯦ ꯑꯗꯨꯝ ꯀꯥꯕ ꯍꯧꯔꯦ ꯍꯥꯏꯇꯥꯔꯦ꯫ ꯑꯗꯨꯃꯥꯏꯅ ꯇꯧꯅ ꯃꯊꯪ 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 ꯃꯥꯁꯤꯅ ꯂꯥꯛꯈ꯭ꯔꯦ꯫ ꯑꯗꯨꯗꯒꯤ ꯈꯔ ꯂꯩꯔꯒ ꯕꯦꯡꯛꯇꯨꯗꯒꯤ ꯃꯥꯁꯦ ꯑꯩꯈꯣꯏꯒꯤ ꯏꯟꯁꯥꯏꯗꯔ ꯇ꯭ꯔꯦꯗꯤꯡ ꯍꯥꯏꯅ ꯑꯩꯈꯣꯏꯒꯤ ꯃꯈꯣꯏ ꯅ꯭ꯌꯨ ꯌꯣꯔꯛꯀꯤ ꯑꯩꯈꯣꯏ ꯋꯥꯜ ꯁ꯭ꯇ꯭ꯔꯤꯠꯀꯤ ꯀꯔꯤꯒꯤ ꯁꯤꯒꯨꯝꯕ ꯇ꯭ꯔꯦꯗꯤꯡ ꯃꯌꯥꯝꯁꯤꯗꯩꯁꯤꯗ ꯄꯥꯎ ꯄꯤꯊꯣꯛ ꯄꯤꯁꯤꯟ ꯇꯧꯕ ꯈꯣꯠꯄꯒꯤ ꯑꯔꯥꯟꯕ ꯇꯧꯏ ꯍꯥꯏꯕꯒꯤꯗꯃꯛꯇ ꯃꯥꯁꯦ ꯇꯥꯟꯊꯣꯛꯈ꯭ꯔꯦꯕ꯫ ꯑꯗꯨꯏ ꯇꯥꯟꯊꯣꯛꯄꯗꯒꯤꯗꯤ ꯃꯥꯅ ꯀꯃꯥꯏꯅ ꯇꯧꯈꯤ? ꯃꯁꯥꯒꯤ ꯑꯣꯏꯖꯕ ꯃꯥꯒꯤ ꯀꯩꯅꯣ ꯑꯃꯃꯨꯛ, ꯑꯩꯈꯣꯏꯒꯤ ꯀꯟꯁꯜꯇꯦꯟꯁꯤ ꯐꯥꯔꯝ ꯑꯃ ꯂꯤꯡꯈꯠꯂꯛꯄꯩ ꯋꯥꯅꯤꯗ꯫ ꯑꯗꯨꯒꯤ ꯀꯟꯁꯜꯇꯦꯟꯁꯤ ꯐꯥꯔꯝꯁꯤ ꯂꯤꯡꯈꯠꯂꯦ ꯍꯥꯏꯔꯒ ꯃꯗꯨꯗꯒꯤꯗꯤ ꯃꯥꯅ ꯍꯥꯏꯁꯦ, ꯃꯗꯨ ꯀꯃꯥꯏꯅ ꯇꯧꯒꯦ ꯍꯥꯏꯕꯗ, 1 ꯕꯤꯂꯤꯌꯟ ꯗꯣꯂꯔꯒꯤ ꯃꯈꯥꯗ ꯂꯩꯕ ꯑꯦꯅꯤ ꯀꯝꯄꯦꯅꯤ ꯑꯃꯒꯤꯗꯃꯛꯇꯗꯤ ꯋꯥꯔꯛ ꯇꯧꯔꯣꯏ, ꯑꯗꯨꯒꯤ ꯃꯊꯛꯇ ꯂꯩꯕ ꯀꯝꯄꯦꯅꯤꯁꯤꯡꯒꯤꯗꯃꯛꯇ ꯃꯥꯅ ꯋꯥꯔꯛ ꯇꯧꯒꯅꯤ ꯍꯥꯏꯗꯅ, ꯍꯦꯛꯇ USꯀꯤ ꯏꯅꯥꯛ ꯀꯩꯔꯥꯛ ꯈꯨꯜꯂꯕ 1 ꯕꯤꯂꯤꯌꯟꯒꯤ ꯗꯣꯂꯔꯒꯤ ꯃꯊꯛꯇ ꯂꯩꯕ ꯀꯝꯄꯦꯅꯤ ꯃꯌꯥꯝꯒꯤ ꯐꯥꯎꯟꯗꯔ ꯃꯌꯥꯝꯒꯁꯦ ꯍꯦꯛꯇ ꯑꯉꯛꯄ ꯐꯪꯅ ꯃꯥꯒꯤꯁꯦ ꯍꯣꯠꯆꯅꯔꯛꯄꯅꯦꯕ꯫ ꯑꯗꯨꯃꯥꯏꯅ ꯇꯧꯔꯦ ꯍꯥꯏꯔꯒ ꯃꯥꯁꯦ ꯍꯥꯏꯅꯤꯡꯉꯥꯏ ꯂꯩꯇꯅ ꯁꯦꯜꯁꯦ, ꯏꯅꯣꯔꯃꯁ ꯑꯦꯃꯥꯎꯟ ꯑꯣꯐ ꯃꯅꯤꯁꯤ ꯍꯦꯛꯇ ꯑꯗꯨꯝ ꯑꯊꯨꯕ ꯃꯇꯝ ꯃꯅꯨꯡꯗ ꯇꯥꯜꯂꯛꯄꯅꯤꯗ꯫ ꯑꯗꯨꯗꯤ ꯁꯦꯜ ꯇꯥꯜꯂꯕꯅꯤꯅ ꯉꯁꯥꯏꯒꯤ ꯃꯥꯒꯤ ꯑꯉꯥꯡ ꯑꯣꯏꯔꯤꯉꯩꯗꯒꯤ ꯍꯧꯅ ꯃꯉꯣꯟꯗ ꯂꯩꯕ ꯃꯥꯒꯤ ꯃꯦꯟꯇꯦꯜ, ꯃꯥꯒꯤ ꯗꯤꯞ ꯀꯣꯔ, ꯃꯥ ꯀꯩꯅꯣꯗ ꯂꯩꯕ ꯃꯥꯒꯤ ꯗꯤꯖꯥꯌꯔꯁꯦ, ꯉꯁꯥꯏꯒꯤ ꯀꯩꯅꯣ ꯃꯌꯥꯝꯁꯦ ꯑꯩꯈꯣꯏ ꯄꯥꯝꯃꯛꯄ ꯍꯥꯏꯕ ꯇꯥꯔꯦ꯫ ꯃꯥꯒꯤ ꯄꯔꯚꯔꯁꯟꯗꯣ, ꯁꯦꯛꯁꯨꯋꯦꯜ ꯄꯔꯚꯔꯁꯟꯗꯣ, ꯃꯗꯨ ꯄꯥꯝꯕꯅꯤꯅ ꯃꯁꯤꯒꯤ ꯀꯩꯅꯣꯁꯦ, ꯄꯣꯠꯁꯦ ꯑꯃꯨꯛ ꯊꯤꯕ ꯍꯧꯔꯛꯄꯅꯦꯕ꯫ ꯑꯁꯨꯃꯥꯏꯅ ꯇꯧꯔꯦ ꯍꯥꯏꯔꯒ ꯃꯥꯁꯤ ꯂꯥꯛꯄꯁꯤꯗꯩꯁꯤꯗ ꯑꯗꯨꯝ ꯀꯩꯅꯣꯅꯤ, ꯃꯤꯁꯤ ꯃꯈꯜ ꯃꯈꯜ ꯃꯌꯥꯝ ꯊꯦꯡꯅꯈ꯭ꯔꯦ꯫ ꯉꯁꯥꯏꯒꯤ ꯀꯩꯅꯣꯗ ꯃꯥꯒꯤ ꯌꯨꯝ ꯂꯩꯕ ꯈꯣꯠꯄ ꯃꯌꯥꯝ ꯑꯃ ꯌꯥꯎꯈ꯭ꯔꯦꯀꯣ꯫ ꯋꯥꯔꯤꯗꯤ ꯁꯥꯡꯕꯅꯤꯅ ꯑꯩ ꯈꯤꯇꯪ ꯁꯝꯖꯒꯦ, ꯑꯩꯅ ꯁꯨꯝ ꯂꯤꯕꯗ ꯑꯩꯈꯣꯏ ꯃꯇꯝꯁꯦ ꯀꯣꯟꯅꯔꯣꯏ꯫ ꯀꯩꯁꯨ ꯀꯥꯏꯗꯦ ꯑꯣꯖꯥ, ꯂꯤꯕꯤꯌꯨ, ꯂꯤꯕꯤꯌꯨ꯫ ꯑꯗꯩꯗ ꯀꯩꯅꯣꯗ ꯑꯩꯈꯣꯏꯒꯤ ꯑꯇꯥꯡ ꯑꯇꯥꯡꯕ ꯑꯩꯈꯣꯏꯒꯤ ꯏꯅꯥꯛ ꯀꯩꯔꯥꯛ ꯈꯨꯜꯂꯕ ꯃꯤꯑꯣꯏꯁꯤꯡꯅ ꯂꯩꯒꯗꯕ ꯃꯐꯝ, ꯉꯁꯥꯏꯒꯤ ꯀꯩꯅꯣꯁꯦ, ꯑꯩꯈꯣꯏꯒꯤ ꯄꯥꯝ ꯕꯤꯆ ꯍꯥꯏꯁꯦ ꯐ꯭ꯂꯣꯔꯤꯗꯥꯒꯤ, ꯃꯁꯤꯗꯤ ꯑꯩꯈꯣꯏꯒꯤ USꯀꯤ ꯏꯅꯥꯛ ꯀꯩꯔꯥꯛ ꯈꯨꯟꯕꯁꯤꯡ ꯈꯛꯇꯅ ꯂꯩꯒꯗꯕ ꯑꯗꯨꯝꯕ ꯃꯐꯝꯅꯦꯕ꯫ ꯃꯁꯤꯗ ꯋꯤꯟꯇꯔꯗ ꯀꯩꯅꯣ, USꯀꯤ ꯏꯅꯥꯛ ꯈꯨꯟꯕ ꯄꯨꯝꯅꯃꯛ ꯂꯣꯏ ꯂꯥꯛꯏ꯫ ꯄ꯭ꯔꯁꯤꯗꯦꯟꯠ ꯃꯌꯥꯝ ꯑꯃ ꯂꯥꯛꯏ, ꯑꯗꯒꯤ ꯁꯦꯅꯦꯇꯔ ꯃꯌꯥꯝ ꯂꯥꯛꯏ, ꯀꯣꯡꯒ꯭ꯔꯦꯁꯃꯦꯟ ꯃꯌꯥꯝ ꯂꯥꯛꯏ, ꯑꯗꯒꯤ ꯐꯥꯎꯔ ꯐꯥꯎꯔꯕ ꯃꯣꯗꯦꯜ ꯃꯌꯥꯝ ꯂꯥꯛꯏ, ꯑꯗꯩ ꯁꯤꯡꯒꯔ ꯑꯐꯥꯎ ꯑꯐꯥꯎꯕ ꯃꯤꯛ ꯖꯦꯒꯔ ꯀꯔꯤ ꯀꯔꯥ, ꯑꯗꯒꯤ ꯖꯣꯟ ꯂꯦꯅꯟ ꯀꯥꯏꯅ ꯃꯈꯣꯏꯒꯤ ꯌꯨꯝꯁꯨ ꯑꯗꯨꯝ ꯂꯩ, ꯖꯣꯟ ꯂꯦꯅꯟꯒꯤ ꯌꯨꯝꯁꯨ ꯂꯩꯌꯦꯕ ꯄꯥꯝ ꯕꯤꯆꯁꯤꯗ꯫ ꯑꯁꯨꯃꯥꯏꯅ ꯇꯧꯅ ꯏꯅꯥꯛ ꯈꯨꯜꯂꯕ ꯑꯗꯒꯤ ꯑꯐꯥꯎꯕ ꯃꯤ ꯃꯌꯥꯝꯁꯤꯒꯤ ꯌꯨꯝꯁꯦ ꯄꯔꯦꯡ ꯁꯥꯅ ꯑꯗꯨꯗ ꯂꯩꯕ ꯑꯗꯨꯝꯕ ꯏꯅꯥꯛ ꯈꯨꯟꯕꯁꯤꯡ ꯈꯛꯇꯒꯤ ꯑꯣꯏꯕ ꯃꯐꯝꯅꯤ꯫ ꯍꯥꯏꯔꯤꯕ ꯃꯐꯝꯗꯨꯗ ꯃꯥꯅ ꯑꯩꯈꯣꯏ ꯃꯤꯂꯤꯌꯟ ꯗꯣꯂꯔ 23 ꯄꯤꯕ ꯌꯨꯝ ꯑꯃꯒ ꯂꯩꯔꯦ꯫ ꯍꯥꯏꯔꯤꯕ ꯌꯨꯝꯁꯦ ꯀꯩꯅꯣ, ꯁ꯭ꯀ꯭ꯋꯥꯔ ꯐꯨꯠ ꯑꯗꯨ ꯑꯗꯥ ꯈꯔ ꯍꯥꯏꯕꯅꯦ, ꯁꯦ ꯑꯩ ꯐꯤꯒꯔꯗꯨꯗꯤ ꯍꯧꯖꯤꯛ ꯑꯩ ꯆꯤꯟꯐꯥ ꯄꯨꯗ꯭ꯔꯦ꯫ ꯑꯗꯨꯃꯥꯏꯅ ꯇꯧꯔꯦ ꯍꯥꯏꯔꯒ ꯃꯗꯨꯗꯩꯗꯨꯗ ꯃꯥꯒꯤ ꯄꯥꯔꯇꯤ, ꯁꯣꯁꯤꯌꯦꯂꯥꯏꯠ ꯄꯥꯔꯇꯤꯁꯦ, ꯃꯁꯤꯒꯨꯝꯕꯁꯦ ꯃꯔꯤ ꯃꯊꯪ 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 ꯁꯨꯝ ꯇꯧꯔꯛꯄꯅꯤꯗ꯫ ꯑꯗꯨꯃꯥꯏꯅ ꯇꯧꯔꯦ ꯍꯥꯏꯔꯒ ꯃꯤ ꯃꯌꯥꯝꯁꯦ ꯂꯣꯏꯅ ꯈꯪꯅꯕ ꯍꯧꯔꯛꯑꯦ ꯍꯥꯏꯇꯥꯔꯦ꯫ ꯃꯗꯩꯗꯨꯗ ꯑꯩꯈꯣꯏꯒꯤ ꯗꯣꯅꯥꯜꯗ ꯖꯦ ꯇ꯭ꯔꯝꯞ, ꯍꯧꯖꯤꯛꯀꯤ US president ꯑꯣꯏꯔꯤꯕꯁꯦ, ꯃꯥ ꯃꯁꯥꯃꯛꯁꯨ ꯀꯩꯅꯣꯅꯦ, ꯑꯉꯛꯄ ꯅꯨꯄꯥ ꯑꯃꯅꯤ꯫ ꯃꯥꯁꯨ ꯕꯤꯖꯤꯅꯦꯁꯁꯦ ꯑꯉꯥꯡ ꯌꯥꯝꯅ ꯅꯍꯥ ꯑꯣꯏꯔꯤꯉꯩ ꯃꯇꯝꯗꯒꯤ ꯍꯧꯔꯒ ꯍꯩꯔꯒ ꯂꯥꯛꯄ ꯃꯤꯑꯣꯏ ꯑꯃꯅꯦꯕ꯫ ꯑꯗꯨꯅ ꯃꯥꯁꯨ ꯃꯥꯒꯤ ꯄꯥꯝ ꯕꯤꯆꯇꯨꯗ ꯃꯥꯒꯤꯁꯨ ꯑꯩꯈꯣꯏꯒꯤ ꯀ꯭ꯂꯕ ꯑꯃ ꯂꯩꯌꯦꯕ꯫ ꯍꯥꯏꯔꯤꯕ ꯀ꯭ꯂꯕꯇꯣ ꯑꯩꯈꯣꯏ ꯃꯥꯔꯥ-ꯂꯣꯔꯥ ꯍꯥꯏꯕ, ꯁꯣꯔꯤ, ꯑꯗꯨꯒꯨꯝꯕ ꯃꯥꯒꯤ ꯄ꯭ꯔꯥꯏꯚꯦꯠ ꯀ꯭ꯂꯕ ꯑꯃꯁꯨ ꯂꯩꯌꯦꯕ꯫ ꯑꯗꯨꯃꯥꯏꯅ ꯇꯧꯔꯒ ꯃꯥꯁꯨ ꯃꯐꯝꯗꯨꯗ ꯂꯩꯔꯝꯃꯤ꯫ ꯑꯗꯒꯤ ꯀꯩꯅꯣꯁꯨ ꯂꯥꯛꯑꯦ, ꯑꯗꯒꯤ ꯕꯤꯜ ꯀ꯭ꯂꯤꯟꯇꯟ ꯂꯥꯛꯑꯦ, ꯕꯤꯜ ꯒꯦꯠꯁ ꯂꯥꯛꯑꯦ, ꯀꯅꯥ ꯀꯅꯥ ꯑꯐꯥꯎꯕ ꯃꯌꯥꯝ ꯂꯣꯏꯅ ꯂꯥꯛꯑꯦ ꯍꯥꯏꯇꯥꯔꯦ꯫ ꯑꯗꯒꯤ ꯑꯩꯈꯣꯏ ꯗꯦꯕꯤꯠ ꯕ꯭ꯂꯦꯟ ꯀꯥꯏꯅ ꯃꯦꯖꯤꯁꯤꯌꯥꯟ ꯑꯐꯥꯎꯕꯒꯗꯣ ꯃꯥ ꯂꯥꯛꯏ꯫ ꯑꯗꯒꯤ ꯑꯁꯤꯒꯨꯝꯕ ꯃꯌꯥꯝꯁꯤ ꯃꯥꯁꯤ ꯖꯦꯐ꯭ꯔꯤ ꯑꯩꯈꯣꯏ ꯑꯦꯞꯁꯇꯤꯟꯁꯤꯒꯅꯦ ꯂꯣꯏꯅꯃꯛ ꯈꯪꯅꯕ ꯍꯧꯔꯛꯑꯦ꯫ ꯑꯗꯨꯅ ꯑꯗꯒꯤ ꯑꯇꯣꯞꯄ ꯐꯣꯔꯦꯟ ꯀꯟꯇ꯭ꯔꯤ ꯃꯌꯥꯝꯗꯒꯤꯁꯨ ꯃꯥ ꯌꯥꯝ ꯂꯥꯛꯈ꯭ꯔꯦ ꯍꯥꯏꯇꯥꯔꯦ꯫ ꯑꯗꯨꯃꯥꯏꯅ ꯇꯧꯅ ꯃꯥꯒꯤ ꯌꯨꯝꯁꯦ ꯑꯅꯤ, ꯑꯍꯨꯝ, ꯃꯔꯤ, ꯃꯉꯥꯅꯤ꯫ ꯅ꯭ꯌꯨ ꯃꯦꯛꯁꯤꯀꯣꯗ ꯂꯩ, ꯑꯗꯒꯤ ꯄꯥꯝ ꯕꯤꯆꯇ ꯂꯩ, ꯑꯗꯒꯤ ꯅ꯭ꯌꯨ ꯌꯣꯔꯛꯀꯤ ꯀꯩꯅꯣꯗꯁꯨ ꯑꯇꯣꯞꯄ ꯃꯐꯝ ꯈꯔꯗꯁꯨ ꯂꯩ, ꯑꯗꯩ ꯉꯁꯥꯏꯒꯤ ꯏꯊꯠ ꯑꯅꯤꯗꯨꯗꯁꯨ ꯂꯩ, ꯑꯥꯏꯂꯦꯟ ꯑꯅꯤꯗꯨꯗꯁꯨ ꯂꯩ꯫ ꯍꯥꯏꯔꯤꯕ ꯃꯐꯝꯁꯤꯗ ꯍꯣꯡ ꯍꯣꯡꯗꯅ ꯃꯥꯒꯤ ꯑꯆꯧ ꯑꯆꯧꯕ ꯄꯥꯔꯇꯤꯁꯦ ꯇꯧꯋꯦꯕ꯫ ꯑꯗꯨ ꯁꯤꯒꯨꯝꯕ ꯄꯥꯔꯇꯤꯁꯤꯗ, ꯑꯗꯒꯤ ꯃꯥꯒꯤ ꯄ꯭ꯂꯦꯟ, ꯃꯁꯥꯒꯤ ꯄ꯭ꯂꯦꯟꯁꯨ ꯂꯩ꯫ ꯍꯥꯏꯔꯤꯕ ꯄ꯭ꯂꯦꯟꯁꯤꯁꯨꯅꯦ, ꯆꯨꯝꯅꯒꯤ ꯄ꯭ꯂꯦꯟ ꯅꯠꯇꯦꯕ, ꯑꯩꯈꯣꯏ ꯄꯦꯁꯦꯟꯖꯔ ꯃꯌꯥꯝ ꯑꯃ ꯇꯣꯡꯉꯒ ꯁꯤꯠꯀ ꯈꯔ ꯈꯔ ꯊꯝꯕ ꯇꯥꯏꯞꯇ ꯅꯠꯇꯦꯕ꯫ ꯕꯦꯗꯔꯨꯝꯒ ꯍꯥꯞꯄꯤ ꯀꯩꯅꯣꯅꯦ, ꯄ꯭ꯂꯦꯟꯅꯦꯕ꯫ ꯌꯥꯝ ꯁꯥꯊꯤꯅ ꯅꯨꯡꯉꯥꯏ, ꯑꯩꯈꯣꯏ ꯀꯔꯤ ꯍꯥꯏꯅꯤ, 5 ꯁ꯭ꯇꯥꯔ ꯍꯣꯇꯦꯜꯒꯤ ꯗꯤꯂꯛꯁ ꯔꯨꯝꯒꯨꯝꯕ ꯂꯩꯕ ꯑꯗꯨꯃꯥꯏꯅ ꯁꯦꯝꯕ ꯑꯗꯨꯝꯕ ꯄ꯭ꯂꯦꯟꯅꯦꯕ꯫ ꯍꯥꯏꯔꯤꯕ ꯄ꯭ꯂꯦꯟꯁꯤꯗꯒ ꯑꯩꯈꯣꯏ ꯀꯩꯅꯣ ꯄꯨꯔꯒ ꯇꯣꯡꯕꯁꯦ, ꯑꯩꯈꯣꯏ ꯕꯤꯜ ꯀ꯭ꯂꯤꯟꯇꯟꯁꯦ ꯁꯦꯚꯔꯦꯜ ꯇꯥꯏꯝꯁ ꯃꯥ ꯇꯣꯡꯉ ꯆꯠꯂꯦ ꯍꯥꯏꯔꯤꯕꯅꯦ꯫ ꯑꯗꯒꯤ ꯑꯗꯨꯃꯥꯏꯅ ꯇꯧꯅ ꯃꯥꯒ ꯂꯣꯏꯅꯕ ꯇꯤꯟꯅꯕ ꯃꯤꯁꯦ, ꯄ꯭ꯔꯤꯊꯤꯕꯤꯒꯤ ꯐꯥꯎꯔ ꯐꯥꯎꯔꯕ ꯃꯤ, ꯑꯆꯧ ꯑꯆꯧꯕ ꯃꯤ ꯃꯌꯥꯝꯁꯦ ꯃꯥꯁꯦ ꯂꯣꯏꯅꯕ ꯇꯤꯟꯅꯕ ꯄꯥꯝꯃꯤ꯫ ꯑꯗꯨ ꯃꯥꯅ ꯂꯣꯏꯅ ꯏꯟꯚꯥꯏꯠ ꯇꯧꯏ꯫ ꯑꯗ ꯃꯥꯒꯤ ꯌꯨꯝꯁꯤꯡꯁꯤꯗꯤ ꯑꯗꯨꯃꯥꯏꯅ ꯇꯧꯔꯒ ꯉꯁꯥꯏꯒꯤ ꯑꯩꯈꯣꯏꯒꯤ ꯌꯨꯔꯣꯞꯀꯤ ꯕ꯭ꯔꯤꯇꯟꯒꯤ ꯀ꯭ꯋꯤꯟ ꯚꯤꯛꯇꯣꯔꯤꯌꯥꯒꯤ ꯃꯆꯥ ꯅꯨꯄꯥ, ꯑꯩꯈꯣꯏꯒꯤ ꯄ꯭ꯔꯤꯟꯁ ꯑꯦꯟꯗ꯭ꯔꯨ ꯍꯥꯏꯁꯦ, ꯄ꯭ꯔꯤꯟꯁ ꯑꯦꯟꯗ꯭ꯔꯨꯁꯨ ꯃꯥꯒꯤ ꯀꯩꯅꯣꯅꯦ, ꯚꯤꯖꯤꯇꯔ ꯑꯃꯅꯦꯕ꯫ ꯑꯁ, ꯃꯥꯒꯤꯗꯤ ꯑꯆꯧꯕ ꯀ꯭ꯔꯥꯏꯁꯤꯁ ꯑꯃ ꯊꯣꯛꯈ꯭ꯔꯕꯅꯦ ꯂꯟꯗꯟꯗꯒꯁꯦ꯫ ꯑꯗꯨꯒ ꯉꯁꯥꯏꯒꯤ ꯑꯩꯈꯣꯏꯒꯤ ꯚꯤꯛꯇꯤꯝ ꯑꯃꯅ ꯐꯣꯡꯗꯣꯔꯛꯄꯗ ꯃꯥꯒꯤ ꯃꯃꯤꯡꯒꯁꯦ ꯌꯥꯎꯔꯛꯈꯤꯕꯅꯦꯕꯀꯣ꯫ ꯑꯗꯨꯒꯤ ꯌꯥꯎꯔꯛꯄꯗꯒꯤꯗꯤ ꯑꯁ ꯂꯟꯗꯟꯗ ꯄ꯭ꯔꯤꯟꯁ ꯑꯦꯟꯗ꯭ꯔꯨꯒꯤ ꯏꯖꯠꯁꯦ ꯄꯨꯡꯂꯣꯏ ꯂꯣꯏꯈ꯭ꯔꯕꯅꯤ, ꯃꯈꯣꯏꯒꯤ ꯔꯣꯌꯦꯜ ꯐꯦꯃꯤꯂꯤꯒꯤ ꯏꯖꯠꯁꯦ ꯄꯨꯡꯂꯣꯏ ꯂꯣꯏꯈ꯭ꯔꯕꯅꯤ꯫ ꯃꯗꯩꯗ ꯑꯁ ꯌꯥꯝ ꯊꯤꯅ ꯉꯥꯡꯅꯕꯤꯕ ꯈꯣꯠꯄꯤꯕ ꯃꯌꯥꯝ ꯑꯃ ꯂꯩꯈ꯭ꯔꯦ꯫ ꯁꯨꯃꯥꯏꯅ ꯇꯧꯅ ꯖꯦꯐ꯭ꯔꯤ ꯑꯦꯞꯁꯇꯤꯟ ꯍꯥꯏꯁꯤꯅꯅꯦ, ꯑꯗꯨꯃꯥꯏꯅ ꯇꯧꯅ ꯑꯆꯧ ꯑꯁꯥꯡ ꯄꯨꯝꯅꯃꯛꯁꯤ ꯂꯣꯏꯅꯃꯛ ꯃꯥꯒꯤ ꯃꯔꯨꯞ ꯃꯄꯥꯡ ꯑꯣꯏꯔꯦ ꯍꯥꯏꯔꯒ, ꯑꯗꯨꯒ ꯉꯁꯥꯏꯒꯤ ꯃꯥꯒꯤ ꯌꯥꯝꯅ ꯐꯠꯇꯕ ꯂꯝꯆꯠꯇꯣ, ꯑꯀꯥꯝꯕ ꯂꯝꯆꯠꯇꯣ, ꯃꯗꯨ ꯃꯥꯅ ꯑꯗꯨꯝ ꯆꯠꯊꯕ, ꯑꯗꯨꯒ ꯃꯥꯒꯤ ꯑꯇꯣꯞꯄ ꯏꯟꯚꯥꯏꯇꯤ, ꯃꯥꯒꯤ ꯐ꯭ꯔꯦꯟ ꯃꯌꯥꯝꯁꯦ ꯑꯁꯤꯗꯁꯨ ꯑꯄꯥꯝꯕ ꯃꯤꯗ ꯑꯗꯨꯝ ꯐꯪꯍꯟꯕ, ꯑꯗꯨꯒ ꯁꯨꯝ ꯆꯠꯊꯔꯛꯄꯅꯤꯗ꯫ ꯑꯗꯨꯃꯥꯏꯅ ꯇꯧꯅ ꯏꯟꯇꯔꯅꯦꯁꯅꯦꯜ ꯁꯦꯛꯁ, ꯑꯩꯈꯣꯏꯒꯤ ꯀꯩꯅꯣꯁꯦ, ꯇ꯭ꯔꯥꯐꯤꯀꯤꯡ ꯔꯤꯡꯁꯦ ꯃꯁꯤ ꯇꯧꯕ꯫ ꯑꯗꯩꯗ ꯈ꯭ꯋꯥꯏꯗꯒꯤ ꯃꯔꯨꯑꯣꯏꯕ ꯄꯣꯏꯟ ꯑꯃꯅ, ꯑꯁꯨꯝꯅ ꯆꯠꯊꯔꯛꯏꯕ ꯃꯥꯒꯤ ꯔꯤꯡꯁꯦ, ꯃꯁꯤꯗꯩꯗ ꯃꯔꯨ ꯑꯣꯏꯕꯗꯤ ꯑꯟꯗꯔ ꯑꯦꯖ ꯑꯣꯏꯕ ꯅꯨꯄꯤ ꯃꯆꯥ ꯃꯌꯥꯝ ꯑꯃꯅꯦꯕ꯫ ꯍꯥꯏꯔꯤꯕ ꯅꯨꯄꯤ ꯃꯆꯥꯁꯤꯡꯁꯤ ꯃꯁꯤꯡ ꯈꯪꯗ꯭ꯔꯕ ꯖꯥꯠꯅꯤ꯫ ꯃꯈꯣꯏꯒꯤ ꯐꯦꯗꯔꯦꯜ, ꯑꯩꯈꯣꯏꯒꯤ ꯕ꯭ꯌꯨꯔꯣ ꯏꯟꯚꯦꯁꯇꯤꯒꯦꯇꯔꯁꯤꯡꯅ ꯃꯈꯣꯏꯅ ꯊꯤꯔꯛꯄ ꯃꯇꯝꯗ ꯃꯤ, ꯅꯨꯄꯤ ꯃꯆꯥ, ꯅꯨꯄꯤ 1000, ꯅꯨꯄꯤ ꯑꯦꯗꯜ ꯋꯨꯃꯟ ꯑꯃꯁꯨꯡ ꯑꯟꯗꯔ ꯑꯦꯖ ꯒꯔꯜꯁꯦ ꯕꯤꯂꯣ 18 ꯌꯔꯁ, ꯃꯁꯤꯒꯨꯝꯕꯁꯦ ꯃꯈꯣꯏ 1000ꯔꯣꯝꯒꯤ ꯆꯥꯡꯗ ꯃꯈꯣꯏ ꯊꯦꯡꯅꯩꯌꯦꯅ ꯂꯩꯔꯦꯅ ꯍꯥꯏꯌꯦꯕꯀꯣ꯫ ꯑꯗꯨꯕꯨ ꯀꯩꯅꯣꯗ ꯑꯌꯥꯝꯕꯅ ꯀꯗꯥꯏꯗ ꯂꯩꯕ ꯈꯣꯠꯄ ꯃꯈꯣꯏ ꯊꯤꯐꯝ ꯈꯪꯗꯕ, ꯑꯗꯩ ꯇ꯭ꯔꯦꯁꯦꯕꯜ ꯑꯣꯏꯗꯕ, ꯑꯗ ꯇ꯭ꯔꯦꯁꯦꯕꯜ ꯑꯣꯏꯕꯗ ꯑꯩꯈꯣꯏꯒꯤ ꯀꯩꯅꯣꯒꯤ ꯗ ꯃꯌꯥꯃꯤ ꯍꯦꯔꯥꯜ ꯍꯥꯏꯕ ꯅ꯭ꯌꯨꯁꯄꯦꯄꯔꯁꯦ, ꯃꯁꯤꯅ ꯊꯤꯕꯗꯇ ꯃꯈꯣꯏ 100ꯒꯤ ꯃꯊꯛꯇ ꯊꯦꯡꯅꯩ꯫ ꯑꯗ ꯃꯤ 80ꯒꯤ ꯏꯟꯇꯔꯚ꯭ꯌꯨ, ꯅꯨꯄꯤ 80ꯒꯤ ꯏꯟꯇꯔꯚ꯭ꯌꯨ ꯂꯧꯏ꯫ ꯑꯗꯒꯤ ꯂꯥꯏꯔꯤꯛ ꯀꯩꯀꯥꯁꯨ ꯌꯥꯝꯅ ꯐꯣꯡꯕ ꯈꯣꯠꯄ ꯃꯌꯥꯝ ꯑꯃ ꯂꯩꯈ꯭ꯔꯦ꯫ ꯁꯤꯒꯤ ꯑꯗꯨꯝꯕ ꯂꯥꯏꯔꯤꯛꯁꯤꯡꯗꯨꯒꯤ ꯃꯅꯨꯡꯗ ꯂꯥꯏꯔꯤꯛ ꯑꯍꯨꯝ ꯃꯔꯤ ꯑꯩꯅ ꯊꯦꯡꯅꯖꯕꯗ, ꯑꯩꯈꯣꯏ Perversion of Justice, Jeffrey Epstein Story ꯍꯥꯏꯗꯅ ꯑꯩꯈꯣꯏ ꯖꯨꯂꯤ ꯀꯦ ꯕ꯭ꯔꯥꯎꯟ ꯍꯥꯏꯁꯦ, ꯃꯁꯤ ꯀꯩꯅꯣꯅꯦ, ꯑꯩꯈꯣꯏ ꯗ ꯃꯌꯥꯃꯤ ꯍꯦꯔꯥꯜ ꯍꯥꯏꯔꯤꯕꯁꯤꯒꯤ ꯔꯤꯄꯣꯔꯇꯔ ꯖꯔꯅꯦꯂꯤꯁ ꯑꯃꯅꯦꯕ꯫ ꯃꯥꯅ ꯆꯍꯤ ꯀꯌꯥ ꯆꯪꯅ ꯊꯤꯔꯒ ꯍꯦꯛꯇ ꯑꯆꯧꯕ ꯂꯥꯏꯔꯤꯛ ꯑꯃ ꯐꯣꯡꯉꯒ, ꯃꯗꯨꯒꯤ ꯂꯥꯏꯔꯤꯛꯁꯦ ꯐꯣꯡꯉꯛꯄꯗꯒꯤꯅꯦꯕ ꯀꯩꯅꯣꯗ, 2019ꯗ ꯃꯥꯁꯦ ꯑꯩꯈꯣꯏꯒꯤ ꯖꯦꯐ꯭ꯔꯤ ꯑꯦꯞꯁꯇꯤꯟꯁꯦ ꯐꯥꯔꯒ ꯃꯥꯁꯦ ꯖꯦꯜ ꯊꯝꯕꯅꯦꯕ꯫ ꯖꯦꯜꯗ ꯊꯝꯕꯒꯤꯗꯨꯁꯨ ꯃꯥꯒꯤ ꯑꯩꯈꯣꯏꯒꯤ ꯁꯨꯏꯁꯥꯏꯠ ꯇꯧꯔꯒ ꯂꯩꯔꯝꯃꯦ ꯀꯩꯀꯥꯅ ꯍꯥꯏꯕ, ꯑꯗꯨꯁꯨ ꯄꯨꯔꯥ ꯃꯤꯁꯇꯔꯤꯌꯁ ꯑꯣꯏꯕ ꯑꯗꯨꯝꯕ ꯗꯦꯊ ꯑꯃꯅꯤ꯫ ꯑꯗꯨꯅ ꯑꯩ ꯍꯣꯔꯦꯟ ꯉꯥꯏꯍꯥꯛ ꯂꯩꯔꯒ ꯂꯥꯛꯆꯒꯦ ꯑꯗꯨꯒꯤ ꯋꯥꯔꯤꯗꯨꯅ꯫ ꯑꯗꯒꯤ ꯑꯇꯣꯞꯄ ꯀꯩꯅꯣꯅꯤ ꯃꯁꯤ, ꯑꯗꯒꯤ ꯀꯩꯅꯣ, ꯚꯔꯖꯤꯅꯤꯌꯥ ꯔꯣꯕꯔꯠꯁ ꯖꯤꯎꯐ꯭ꯔꯦ ꯍꯥꯏꯗꯅ ꯚꯤꯛꯇꯤꯝ ꯑꯃꯅ ꯏꯔꯛꯄ ꯃꯥꯒꯤ ꯂꯥꯏꯔꯤꯛ ꯑꯃ, ꯅꯣꯕꯣꯗꯤꯁ ꯒꯔꯜ ꯍꯥꯏꯅ, A Memoir of Surviving Abuse and Fighting for Justice ꯍꯥꯏꯅ ꯂꯥꯏꯔꯤꯛ ꯑꯃꯃꯨꯛ ꯂꯩꯔꯤ꯫ ꯑꯗꯒꯤ ꯑꯇꯣꯞꯄ ꯔꯥꯏꯇꯔ ꯑꯃꯅ ꯑꯩꯈꯣꯏꯒꯤ ꯚꯤꯛꯇꯤꯝ ꯑꯃꯒꯤ ꯃꯁꯥꯃꯛꯀꯤ ꯏꯟꯇꯔꯚ꯭ꯌꯨ ꯃꯌꯥꯝ ꯑꯃ ꯂꯧꯔꯦ ꯈꯣꯠꯂꯒ, ꯖꯨꯂꯤꯌꯠ ꯕ꯭ꯔꯥꯌꯟ ꯍꯥꯏꯅ ꯆꯍꯤ 20 ꯈꯛꯇꯪ ꯉꯥꯏꯔꯤꯕ ꯁꯥꯎꯠ ꯑꯐ꯭ꯔꯤꯀꯥꯒꯤ ꯃꯣꯗꯦꯜ ꯑꯃ, ꯃꯥ ꯃꯁꯥꯃꯛꯁꯨꯅꯦꯕ꯫ ꯑꯗ ꯑꯁ, ꯑꯉꯛꯄ ꯐꯪꯈ꯭ꯔꯖꯥꯠꯅꯤꯗ, ꯃꯥꯅꯒ ꯁꯔꯚꯤꯁ ꯇꯧꯈꯤꯕꯁꯤ ꯃꯤ ꯅꯨꯄꯥ ꯃꯁꯤꯡ ꯈꯪꯗꯦ ꯍꯥꯏꯔꯤꯕꯅꯤ꯫ ꯑꯁꯤꯗꯩꯁꯤꯗ ꯑꯁꯤꯒꯤ ꯃꯥꯒꯤ ꯏꯟꯇꯔꯚ꯭ꯌꯨꯁꯤ ꯂꯧꯔꯒ ꯂꯥꯏꯔꯤꯛ Blue Butterfly: Inside the Diary of an Epstein Survivor ꯍꯥꯏꯅ ꯂꯥꯏꯔꯤꯛ ꯑꯃꯁꯨ ꯐꯣꯡꯉꯦꯕ꯫ ꯑꯁꯤꯅ, ꯑꯁꯤ ꯈꯛꯇ ꯅꯠꯇꯦ, ꯑꯇꯣꯞꯄ ꯂꯥꯏꯔꯤꯛ ꯈꯔꯁꯨ ꯑꯗꯨꯝ ꯂꯩꯔꯤ꯫ ꯑꯗꯒꯤ ꯇꯣꯉꯥꯟ ꯇꯣꯉꯥꯟꯕ ꯄ꯭ꯔꯦꯁꯁꯤꯡꯗ, ꯅ꯭ꯌꯨꯁꯄꯦꯄꯔꯁꯤꯡꯗ ꯁ꯭ꯇꯣꯔꯤꯁꯤꯡꯁꯤ ꯍꯦꯛꯇ ꯑꯉꯛꯄ ꯐꯪꯅ ꯁꯦꯔꯤꯁꯇ ꯐꯣꯡꯈꯤꯕ ꯈꯣꯠꯄ ꯃꯌꯥꯝ ꯑꯃ ꯂꯩ꯫ ꯗ ꯃꯥꯏꯃꯤ ꯍꯦꯔꯥꯜꯁꯤꯅ ꯋꯥꯔꯤ ꯃꯈꯣꯏꯒꯤ 80 ꯁ꯭ꯇꯣꯔꯤꯁꯀꯤ ꯃꯊꯛꯇ ꯍꯦꯟꯅ ꯐꯣꯡꯈ꯭ꯔꯕꯅꯦꯕ ꯁꯤꯒꯤ ꯀꯩꯅꯣꯁꯤꯒꯤ ꯃꯇꯥꯡꯗ꯫ ꯑꯗꯣ ꯑꯁꯨꯃꯥꯏꯅ ꯇꯧꯔꯒ ꯂꯥꯛꯈꯤꯕ ꯑꯗꯨꯝꯕ ꯀꯩꯅꯣꯅꯤ꯫ ꯑꯗꯣ ꯍꯧꯖꯤꯛ ꯐꯥꯏꯜ ꯑꯅ ꯍꯥꯏꯔꯛꯏꯁꯦ, ꯃꯍꯥꯛꯁꯦ ꯍꯧꯖꯤꯛ ꯁꯤꯈ꯭ꯔꯦ꯫ ꯁꯤꯕꯗꯨ ꯀꯃꯥꯏꯅ ꯇꯧꯕꯅꯣ ꯍꯥꯏꯕꯗ ꯑꯩ ꯈꯤꯇꯪ ꯍꯥꯏꯔꯝꯃꯒꯦ꯫ ꯁꯝꯖꯤꯟꯕꯁꯤ ꯅꯨꯡꯉꯥꯏꯔꯔꯣꯏ꯫ ꯀꯩꯁꯨ ꯀꯥꯏꯗꯦ ꯑꯣꯖꯥ, ꯑꯗꯨꯝ ꯍꯥꯏꯕꯤꯌꯨ꯫ ꯑꯩ ꯃꯇꯝ ꯌꯥꯝ ꯂꯧꯒꯅꯤ ꯉꯁꯤ, ꯑꯗꯨꯝ ꯀꯩꯁꯨ ꯀꯥꯏꯗꯦ꯫ ꯑꯗꯨꯗꯤ ꯀꯃꯥꯏꯅ ꯇꯧꯒꯦ ꯍꯥꯏꯕꯗ, ꯃꯥꯁꯤ ꯀꯩꯅꯣꯗ, ꯃꯥꯒꯤ ꯃꯊꯛꯇ ꯃꯥꯅ ꯑꯁꯤꯒꯨꯝꯕꯒꯤ ꯏꯟꯇꯔꯅꯦꯁꯅꯦꯜ ꯁꯦꯛꯁ ꯇ꯭ꯔꯥꯐꯤꯀꯤꯡ ꯔꯤꯡ ꯑꯃ, ꯃꯥꯒꯤ ꯌꯨꯝ ꯃꯌꯥꯝꯁꯤꯗ ꯐꯖ ꯐꯖꯕ ꯌꯨꯝ ꯃꯌꯥꯝ ꯑꯃ ꯆꯠꯊꯔꯦ꯫ ꯑꯗꯨꯒ ꯄ꯭ꯔꯤꯊꯤꯕꯤꯒꯤ ꯐꯥꯎꯔ ꯐꯥꯎꯔ ꯅꯨꯄꯥ, ꯃꯤ ꯑꯐꯥꯎꯕ ꯃꯤ ꯃꯌꯥꯝ ꯑꯃ ꯀꯧꯔ ꯀꯧꯔꯒ ꯃꯈꯣꯏꯗ ꯁꯔꯚꯤꯁ ꯇꯧꯔꯒ ꯃꯥꯅ ꯃꯥꯒꯤ ꯇꯣꯉꯥꯟ ꯇꯣꯉꯥꯟꯕ ꯃꯈꯜꯒꯤ ꯀꯥꯟꯅꯕ ꯍꯥꯏꯇꯥꯔꯦ, ꯃꯥꯒꯤ ꯕꯦꯅꯤꯐꯤꯠ, ꯃꯥꯒꯤ ꯑꯦꯗꯚꯥꯟꯇꯦꯖ, ꯃꯥꯒꯤ ꯃꯌꯥꯝ ꯑꯃ ꯃꯥꯅ ꯐꯪꯅꯅꯕ ꯍꯣꯠꯅꯔꯛꯄ ꯍꯥꯏꯇꯥꯔꯦ꯫ ꯑꯗꯣ ꯃꯥꯁꯤ ꯀꯩꯅꯣꯅꯤ, ꯌꯥꯝꯅ ꯀꯥꯜꯀꯨꯂꯦꯇꯤꯞ ꯑꯣꯏꯕ ꯑꯗꯨꯝꯕ ꯃꯤꯁꯛ ꯑꯃꯅꯦꯕ꯫ ꯃꯥꯅ ꯇꯧꯔꯤꯕꯁꯤꯡꯗꯣ ꯆꯨꯝꯅ ꯏꯆꯝ ꯆꯝꯅ ꯈꯪꯅꯕꯒꯤ, ꯇꯤꯟꯅꯕꯒꯤ ꯅꯨꯡꯉꯥꯏꯕ ꯄ꯭ꯂꯦꯖꯔ, ꯑꯦꯟꯖꯣꯏꯃꯦꯟ ꯄꯤꯕ ꯈꯛ ꯅꯠꯇꯦꯕ, ꯑꯦꯟꯇꯔꯇꯦꯟ ꯇꯧꯕ ꯈꯛ ꯅꯠꯇꯦꯕ꯫ ꯃꯉꯣꯟꯗ ꯁꯝꯊꯤꯡ ꯏꯟ ꯔꯤꯇꯔꯟ ꯇꯧꯅꯕꯅꯦꯕ꯫ ꯑꯗꯨꯝꯕꯒꯤ ꯄꯣꯠꯇꯨ ꯀꯔꯤꯅꯣ ꯍꯥꯏꯕꯁꯤꯅꯤ ꯍꯧꯖꯤꯛ ꯑꯩꯈꯣꯏꯒꯤ ꯉꯁꯥꯏꯒꯤ ꯃꯥꯒꯤ ꯑꯦꯞꯁꯇꯤꯟ ꯐꯥꯏꯜꯁ ꯑꯅ ꯍꯥꯏꯔꯤꯕ ꯃꯤꯂꯤꯌꯟ 3.5ꯒꯤ ꯄꯦꯖ ꯄꯥꯜꯂꯤꯕ ꯑꯗꯨꯝꯕ ꯗꯣꯀꯨꯃꯦꯟꯠ ꯃꯁꯤꯡ ꯈꯪꯗꯕ ꯃꯌꯥꯝꯁꯤꯗ ꯌꯥꯎꯔꯛꯀꯗꯧꯔꯤꯁꯦ꯫ ꯑꯗꯨꯅ ꯍꯧꯖꯤꯛ ꯊꯤꯕ ꯍꯧꯔꯤ꯫ ꯑꯗꯨꯅ ꯑꯁꯤꯁꯨ ꯑꯩꯈꯣꯏꯒꯤ ꯍꯥꯎꯁ, ꯃꯣꯏꯒꯤ ꯌꯨꯅꯥꯏꯇꯦꯗ ꯁ꯭ꯇꯦꯠꯁꯀꯤ ꯍꯥꯎꯁ ꯑꯣꯚꯔꯁꯥꯏꯠ ꯀꯃꯤꯇꯤ ꯍꯥꯏꯕ ꯑꯁꯤꯅ ꯊꯤꯖꯤꯟꯕ ꯍꯧꯗꯅ ꯈꯣꯠꯇꯅ ꯇꯧꯔꯤꯕꯅꯤ꯫ ꯑꯗꯒꯤ ꯗꯣꯀꯨꯃꯦꯟ ꯃꯌꯥꯝꯗꯨꯁꯨ ꯍꯧꯖꯤꯛ ꯔꯤꯂꯤꯁ ꯇꯧꯕ ꯍꯧꯔꯛꯏꯁꯤꯅꯦꯕ꯫ ꯑꯗ ꯑꯗꯨꯃꯥꯏꯅ ꯇꯧꯔꯦ ꯍꯥꯏꯔꯒ ꯂꯥꯛꯄꯗꯨꯅ, ꯌꯦꯁ, ꯑꯩꯅ ꯍꯥꯏꯒꯦ ꯇꯧꯔꯝꯕꯗꯣ꯫ ꯑꯗꯨꯅ ꯃꯥꯁꯤ ꯀꯝꯗꯧꯅ ꯁꯤꯒꯤ ꯄꯣꯠꯁꯤ ꯃꯤꯌꯥꯝꯅ ꯈꯪꯂꯛꯄꯅꯣ ꯍꯥꯏꯕꯗ, ꯑꯩꯈꯣꯏ 2005ꯇ, 2005ꯇ꯫ 2005ꯇ ꯑꯩꯈꯣꯏꯒꯤ ꯆꯍꯤ 13 ꯈꯛꯇ ꯉꯥꯏꯔꯤꯕꯤ ꯅꯨꯄꯤ ꯃꯆꯥ ꯑꯃꯒꯤ ꯃꯃꯥꯅ ꯀꯩꯅꯣꯗ ꯐꯣꯟ ꯇꯧꯔꯛꯄꯅꯦꯕ, ꯑꯩꯈꯣꯏ ꯄꯥꯝ ꯕꯤꯆ ꯄꯨꯂꯤꯁ ꯁ꯭ꯇꯦꯁꯟꯗ꯫ ꯁꯨꯃꯥꯏꯅ ꯇꯧꯅ ꯑꯩ ꯀꯩꯅꯣꯗ ꯑꯩꯒꯤ ꯏꯆꯥꯅꯨꯄꯤꯁꯦ ꯀꯩꯅꯣꯗ ꯁꯦꯜ ꯌꯥꯝꯅ ꯄꯤꯒꯅꯤꯅ ꯍꯥꯏꯔꯒ ꯃꯁꯥꯁ ꯇꯧꯔ ꯂꯥꯛꯑꯣ ꯍꯥꯏꯅ ꯅꯨꯄꯥ ꯑꯃꯒꯤ, ꯖꯦꯟꯇꯜꯃꯦꯟ ꯑꯃꯒꯤ, ꯌꯥꯝꯅ ꯏꯅꯥꯛ ꯀꯩꯔꯥꯛ ꯈꯨꯟꯕ ꯄꯥꯝ ꯕꯤꯆ ꯑꯦꯔꯤꯌꯥꯗ ꯂꯩꯕ ꯏꯅꯥꯛ ꯈꯨꯜꯂꯕ ꯖꯦꯟꯇꯜꯃꯦꯟ ꯑꯃꯒꯤ ꯃꯌꯨꯝꯗ ꯄꯨꯁꯟꯈ꯭ꯔꯦ꯫ ꯑꯗꯨꯒ ꯃꯉꯣꯟꯗ ꯃꯥꯅ ꯀꯩꯅꯣꯗ ꯍꯥꯏꯔꯤꯕ ꯅꯨꯄꯥꯁꯤꯅ ꯑꯄꯥꯝꯕꯈꯩ ꯃꯥꯅ ꯆꯠꯊꯒꯅꯤ, ꯑꯗꯨꯒ ꯃꯥꯅ ꯅꯪꯅ ꯄꯥꯝꯕ ꯄꯩꯁꯥꯒꯤ ꯂꯣꯏ ꯄꯤꯒꯅꯤ ꯀꯥꯏꯅ ꯍꯥꯏꯌꯦꯅ ꯇꯧꯕꯗꯒꯤ, ꯑꯗ ꯃꯃꯥꯁꯤꯅ ꯀꯝꯄ꯭ꯂꯦꯟ ꯇꯧꯕꯅꯦꯕ, "ꯑꯩꯒꯤ ꯏꯆꯥꯅꯨꯄꯤꯗꯤ ꯑꯗꯨꯃꯥꯏꯅ ꯃꯁꯥꯁ ꯇꯧꯔꯒ ꯁꯦꯜ ꯇꯥꯟꯒꯗꯕ ꯅꯠꯇꯦ ꯈꯣꯠꯇꯦ" ꯍꯥꯏꯅ꯫ ꯑꯗꯨꯗꯒꯤꯗꯤ ꯄꯨꯂꯤꯁꯅ ꯀꯝꯄ꯭ꯂꯦꯟꯗꯨ ꯂꯧꯗ ꯌꯥꯗ꯭ꯔꯅ ꯂꯧꯔꯦ꯫ ꯑꯗꯨꯒ ꯃꯈꯣꯏ ꯀꯔꯤꯅꯣꯅ ꯃꯈꯣꯏ ꯆꯦꯛ ꯇꯧꯕ ꯂꯥꯛꯄꯅꯤꯗ꯫ ꯉꯁꯥꯏꯒꯤ ꯑꯗꯨꯒꯤ ꯉꯁꯥꯏ ꯖꯦꯐ꯭ꯔꯤ ꯑꯥꯔꯆꯔ, ꯁꯣꯔꯤ, ꯖꯦꯐ꯭ꯔꯤ ꯑꯦꯞꯁꯇꯤꯟ꯫ ꯑꯣꯀꯦ, ꯑꯣꯖꯥ꯫ ꯑꯗꯨꯗꯩꯗꯨꯗ, ꯑꯗꯨꯗꯒꯤ ꯃꯥ ꯈꯪꯕ, ꯄꯨꯂꯤꯁꯅ ꯈꯪꯕ ꯍꯧꯔꯛꯇꯣꯏꯅꯦꯕ꯫ ꯑꯗꯨꯅ ꯌꯨꯝꯗꯨꯗ ꯂꯥꯛꯄ ꯃꯇꯝꯗꯗꯤ ꯍꯦꯛꯇ ꯀꯔꯤ ꯍꯥꯏꯅꯤ, ꯃꯥꯏꯅꯔ ꯒꯔꯜ ꯃꯌꯥꯝꯁꯦ ꯍꯦꯛꯇ ꯗꯖꯟꯁꯤꯗ ꯃꯈꯣꯏꯁꯦ ꯂꯩꯔꯝꯕꯅꯦꯕ꯫ ꯄꯨꯔꯥ ꯍꯥꯐ ꯀꯩꯅꯣꯗ, ꯍꯥꯐ ꯀ꯭ꯂꯦꯠ ꯍꯥꯏꯇꯥꯔꯦꯅꯦ, ꯐꯤ ꯇꯪꯈꯥꯏ ꯊꯣꯡꯉꯒ ꯑꯗꯨꯗ ꯂꯩꯔꯝꯕ ꯈꯣꯠꯂꯝꯕ, ꯀꯔꯤꯒꯤꯅꯣ ꯁꯤꯗꯤ, ꯀꯃꯥꯏꯅ ꯇꯧꯕꯅꯣ ꯍꯥꯏꯗꯅ ꯄꯨꯂꯤꯁꯁꯤꯡꯁꯤꯗ ꯑꯉꯛꯄ ꯑꯃ ꯑꯣꯏꯗꯅ ꯃꯈꯣꯏꯅ ꯃꯗꯨꯗꯒꯤ ꯏꯟꯚꯦꯁꯇꯤꯒꯦꯁꯟꯁꯦ ꯍꯧꯔꯛꯄꯅꯦꯕ꯫ ꯑꯗꯩ ꯏꯟꯀ꯭ꯋꯥꯏꯔꯤ ꯍꯧꯔꯛꯄꯅꯦ, ꯏꯟꯇꯔꯚ꯭ꯌꯨ ꯇꯧꯔꯛꯄꯅꯦꯕ, ꯉꯁꯥꯏꯒꯤ ꯏꯟꯇꯔꯣꯒꯦꯁꯟ ꯍꯥꯏꯕ ꯇꯥꯔꯦ꯫ ꯃꯣꯏ ꯃꯔꯣꯟꯗꯕꯨꯗꯤ ꯃꯈꯣꯏꯅ ꯁꯤꯖꯤꯟꯅꯕꯗꯤ ꯏꯟꯇꯔꯚ꯭ꯌꯨ ꯍꯥꯏ, ꯑꯩꯈꯣꯏ ꯁ꯭ꯋꯥꯏꯗꯗꯤ ꯏꯟꯇꯔꯣꯒꯦꯁꯟ ꯍꯥꯏꯕꯗꯨꯅꯦꯕ꯫ ꯑꯗꯣ ꯄꯨꯂꯤꯁꯅ ꯅꯨꯄꯤ ꯃꯆꯥ ꯃꯌꯥꯝꯁꯦ ꯂꯣꯏꯅꯃꯛ, ꯑꯗꯒꯤ ꯅꯨꯄꯤ ꯑꯗꯨꯝ ꯑꯦꯗꯜꯠꯁꯨ ꯃꯌꯥꯝ ꯑꯃ ꯂꯩ꯫ ꯃꯗꯨꯗꯩꯗ ꯉꯁꯥꯏꯒꯤ ꯃꯥꯒꯤ ꯑꯩꯈꯣꯏꯒꯤ ꯀꯩꯅꯣ ꯇꯧꯕ, ꯃꯥꯒꯤ ꯑꯦꯀꯝꯄ꯭ꯂꯤꯁ, ꯃꯥꯒꯤ ꯒꯔꯜꯐ꯭ꯔꯦꯟ ꯍꯥꯏꯅ ꯉꯁꯥꯏꯒꯤ ꯑꯃ ꯑꯩꯅ ꯉꯁꯥꯏ ꯄꯟꯖꯈꯤꯕꯗ, ꯑꯩꯈꯣꯏ ꯒꯤꯁꯂꯤꯡ ꯃꯦꯛꯁꯋꯦꯜ ꯑꯅ ꯅꯨꯄꯤ ꯑꯃꯁꯨ ꯌꯥꯎꯔꯤꯕꯗꯣ, ꯑꯗꯨ ꯑꯃꯗꯨꯁꯨꯅꯦꯕ꯫ ꯑꯗꯨꯅ ꯃꯗꯨꯗꯒꯤ ꯑꯗꯨꯝ ꯈꯪꯕ ꯍꯧꯔꯛꯄꯅꯦ ꯍꯥꯏꯇꯥꯔꯦ꯫ ꯁꯨꯃꯥꯏꯅ ꯇꯧꯅ ꯃꯥꯁꯤ ꯌꯥꯝ ꯁꯥꯊꯤꯕ ꯁꯤꯒꯨꯝꯕ ꯏꯟꯇꯔꯅꯦꯁꯅꯦꯜ ꯁꯦꯛꯁ ꯇ꯭ꯔꯥꯐꯤꯀꯤꯡ ꯔꯤꯡ ꯑꯃ ꯃꯥꯅ ꯆꯂꯥꯏꯔꯒ ꯂꯩꯔꯝꯃꯦ꯫ ꯑꯣꯀꯦ, ꯑꯣꯖꯥ꯫ ꯍꯥꯏꯕꯁꯦ꯫ ꯑꯣꯀꯦ꯫ ꯑꯁꯤꯅꯤ ꯃꯤꯔꯥꯖ, ꯑꯍꯥꯟꯕꯒꯤ ꯋꯥꯍꯟꯊꯣꯛ꯫ ꯚꯦꯔꯤ ꯏꯟꯇꯔꯦꯁꯇꯤꯡ꯫ ꯑꯗꯨꯒ ꯃꯌꯥꯝꯗꯁꯨ ꯍꯨ ꯏꯁ ꯖꯦꯐ꯭ꯔꯤ ꯑꯦꯞꯁꯇꯤꯟ, ꯀꯅꯥꯅꯣ, ꯑꯗꯨꯒ ꯑꯦꯞꯁꯇꯤꯟꯒꯤ ꯃꯥꯒꯤ ꯁꯤꯒꯤ ꯐꯥꯏꯜꯁ ꯍꯥꯏꯁꯤꯅ ꯀꯩꯅꯣ, ꯀꯃꯥꯏꯅ ꯂꯥꯛꯈꯤꯕꯅꯣ, ꯑꯦꯟ ꯃꯥꯁꯦ ꯀꯃꯥꯏꯅ ꯐꯥꯈꯤꯕꯅꯣ ꯍꯥꯏꯕꯅꯆꯤꯡꯕꯒꯤ ꯆꯥꯎꯔꯥꯛꯄ ꯋꯥꯔꯤ ꯑꯃꯗꯤ ꯑꯩꯈꯣꯏ ꯈꯪꯉꯦ꯫ ꯑꯩꯈꯣꯏꯅ ꯃꯥꯒꯤ ꯀꯔꯤ ꯃꯔꯝꯒꯤ ꯇꯧꯔꯤꯅꯣꯅ ꯉꯁꯥꯏ ꯑꯣꯖꯥ ꯍꯥꯏꯕꯁꯦ, ꯁꯤꯒꯤꯁꯤꯗ ꯑꯣꯖꯥꯒꯤ ꯃꯤꯠꯌꯦꯡꯗ ꯈ꯭ꯋꯥꯏꯗꯒꯤ ꯃꯔꯨꯑꯣꯏꯕ ꯃꯔꯝꯁꯤꯡꯁꯦ ꯀꯔꯤ ꯀꯔꯤ ꯑꯣꯏ, and what he's getting out of it, ꯀꯔꯤ ꯀꯔꯤ ꯍꯥꯏꯕꯤꯕ ꯌꯥꯏ? ꯃꯤꯔꯥꯖ, ꯁꯨꯝ ꯑꯩꯅ ꯁꯨꯝ ꯇꯣꯉꯥꯟ ꯇꯣꯉꯥꯟꯕ ꯑꯩꯈꯣꯏꯒꯤ ꯃꯤꯗꯤꯌꯥ ꯔꯤꯄꯣꯔꯠꯁꯤꯡ ꯀꯔꯤꯁꯤꯡ, ꯁꯤꯒꯤ ꯃꯇꯥꯡꯁꯤꯗꯩꯁꯤꯗ ꯀꯩꯅꯣ ꯊꯣꯔꯛꯄ ꯑꯐꯪꯕ ꯑꯦꯕꯥꯏꯂꯦꯕꯜ ꯀꯩꯅꯣꯁꯤꯡꯁꯤ, ꯃꯦꯇꯔꯤꯌꯦꯜꯁꯤꯡꯁꯤ ꯁꯨꯝ ꯌꯦꯡꯕꯗ, ꯑꯩꯅ ꯃꯗꯨꯗꯒꯤ ꯑꯩꯅ ꯁꯨꯝ ꯁꯃꯔꯥꯏꯁ ꯇꯧꯖꯕꯁꯦ, ꯃꯥꯁꯤ ꯃꯥꯒꯤ ꯀꯩꯅꯣꯅꯤ, ꯑꯣꯕꯖꯦꯛꯇꯤꯞꯁꯤ ꯑꯩꯕꯨ ꯍꯥꯏꯖꯧ ꯍꯥꯏꯔꯕꯗꯤ ꯈꯔ ꯌꯥꯝꯃꯤ ꯍꯥꯏꯇꯥꯔꯦ꯫ ꯃꯁꯤ ꯀꯔꯤꯅꯣ ꯍꯥꯏꯕꯗ ꯑꯍꯥꯟꯕꯗ ꯃꯥꯒꯤ ꯋꯦꯜꯊꯁꯦ, ꯑꯩꯈꯣꯏ ꯉꯁꯥꯏ ꯑꯣꯖꯥ ꯔꯥꯀꯦꯁꯅꯁꯨ ꯍꯥꯏꯐꯦꯠ ꯑꯗꯨꯝ ꯄꯟꯕꯤꯈ꯭ꯔꯦ꯫ ꯋꯦꯜꯊꯁꯤꯃ ꯃꯥ ꯅꯤꯡꯊꯤꯖꯅ ꯐꯖꯅ ꯄꯥꯝꯃꯦ ꯍꯥꯏꯇꯥꯔꯦ꯫ ꯌꯥꯝ ꯁꯥꯊꯤꯅ ꯋꯦꯜꯗꯤ ꯑꯣꯏꯕ, US ꯈꯛꯇ ꯅꯠꯇꯅ ꯋꯥꯔꯜꯒꯤ ꯑꯣꯏꯅ one of the wealthiest, richest ꯃꯦꯟꯁꯦ ꯃꯥꯁꯤ ꯑꯃ ꯑꯣꯏꯕ ꯄꯥꯝꯃꯦꯕ꯫ ꯑꯗꯨ ꯑꯃ ꯂꯩꯔꯦ꯫ ꯑꯗꯨꯒ ꯃꯥꯒꯤ ꯉꯁꯥꯏꯒꯤ ꯌꯥꯝꯅ ꯏꯟꯅꯔ ꯀꯣꯔꯗꯒꯤ ꯃꯥꯒꯤ ꯂꯩꯕ ꯉꯁꯥꯏꯒꯤ ꯑꯩꯈꯣꯏꯒꯤ ꯍ꯭ꯌꯨꯃꯟ, ꯑꯩꯈꯣꯏ ꯃꯔꯨꯑꯣꯏꯅ ꯁꯦꯛꯁꯨꯋꯦꯜ ꯄ꯭ꯂꯦꯖꯔꯁꯦ, ꯃꯁꯤ ꯃꯥ ꯌꯥꯝ ꯊꯤꯅ ꯀꯩꯅꯣ ꯇꯧꯕ ꯄꯥꯝꯃꯤ ꯍꯥꯏꯇꯥꯔꯦ꯫ ꯃꯗꯨ ꯃꯥꯅ ꯑꯩꯈꯣꯏꯒꯤ ꯁꯦꯇꯤꯁꯐꯥꯏ ꯇꯧꯕ ꯄꯥꯝꯃꯤ ꯍꯥꯏꯇꯥꯔꯦ꯫ ꯁꯨꯝ ꯑꯩꯅ ꯁꯨꯝ ꯄꯥꯔꯛꯄ ꯃꯦꯇꯔꯤꯌꯦꯜ ꯃꯌꯥꯝꯗꯨꯒꯤ ꯃꯅꯨꯡꯗ ꯌꯥꯎꯔꯛꯄꯗ, ꯀꯩꯅꯣꯒꯤ ꯃꯥꯅ ꯅꯣꯡꯃꯗ ꯑꯩꯈꯣꯏꯒꯤ ꯌꯥꯝꯅ ꯑꯩꯈꯣꯏꯒꯤ ꯐ꯭ꯔꯦꯁ ꯐ꯭ꯂꯦꯁꯁꯦ, ꯃꯁꯤ ꯊ꯭ꯔꯤ ꯇꯥꯏꯝꯁ ꯃꯥ ꯄꯥꯝꯃꯦꯅ ꯍꯥꯏꯌꯦꯕ꯫ ꯑꯗꯨꯅ ꯉꯁꯥꯏꯒꯤ ꯃꯥꯒꯤ ꯒꯔꯜꯐ꯭ꯔꯦꯟ ꯑꯣꯏꯔꯤꯕ ꯉꯁꯥꯏꯒꯤ ꯒꯤꯁꯂꯤꯡ ꯃꯦꯛꯁꯋꯦꯜꯁꯦ, ꯃꯥꯁꯤ ꯃꯥꯒꯤ ꯑꯁꯤꯒꯨꯝꯕ ꯀꯩꯅꯣ ꯃꯌꯥꯝꯁꯦ ꯊꯤꯕ ꯊꯣꯛꯑꯦ, ꯊꯥꯗꯣꯛꯑꯦꯕ ꯃꯥꯅ꯫ ꯑꯗ ꯃꯥꯅ ꯃꯐꯝ ꯀꯌꯥꯗ ꯑꯗꯨꯝ ꯊꯤꯕ ꯆꯠꯂꯦꯕ꯫ ꯃꯁꯤ ꯆꯨꯝꯅꯒꯤ ꯑꯩꯈꯣꯏ ꯄꯥꯝ ꯕꯤꯆ ꯑꯦꯔꯤꯌꯥ ꯈꯛꯇꯗ ꯅꯠꯇꯅ ꯑꯇꯣꯞꯄ ꯏꯚꯟ ꯋꯥꯔꯜꯒꯤ ꯇꯣꯉꯥꯟ ꯇꯣꯉꯥꯟꯕ, ꯏꯚꯟ ꯄꯦꯔꯤꯁ, ꯁꯥꯎꯠ ꯑꯐ꯭ꯔꯤꯀꯥ, ꯀꯔꯥꯏ ꯀꯔꯥꯏꯗꯁꯨ ꯑꯗꯨꯝ ꯂꯣꯏ ꯆꯠꯄꯖꯥꯠꯅꯤ ꯍꯥꯏꯇꯥꯔꯦ꯫ ꯑꯗ ꯃꯔꯨꯑꯣꯏꯅ ꯀꯩꯅꯣꯗ ꯑꯩꯈꯣꯏ ꯄꯥꯝ ꯕꯤꯆ ꯍꯥꯏꯕꯒꯤ ꯑꯦꯔꯤꯌꯥꯁꯤꯗ ꯃꯗꯨꯗꯒꯤ ꯈꯤꯇꯪ ꯑꯩꯈꯣꯏꯒꯤ ꯂꯥꯞꯊꯣꯛꯈ꯭ꯔꯒ, ꯈꯤꯇꯪ ꯑꯩꯈꯣꯏ ꯃꯗꯨ ꯕ꯭ꯔꯤꯖ ꯑꯃꯅ ꯁꯝꯅꯕꯅꯤ ꯍꯥꯏꯌꯦ꯫ ꯑꯗꯣ ꯃꯥꯒꯤ ꯃꯦꯟꯂꯦꯟꯁꯤꯒ ꯑꯗꯩꯗ ꯈꯤꯇꯪ ꯑꯗꯨꯒꯤ ꯕ꯭ꯔꯤꯖꯇꯨꯕꯨ ꯍꯦꯛ ꯀ꯭ꯔꯣꯁ ꯇꯧꯈ꯭ꯔꯕꯗꯤ ꯑꯗꯨꯝ ꯂꯥꯏꯔꯕ ꯃꯌꯥꯝꯒꯤ ꯂꯩꯐꯝ ꯑꯦꯔꯤꯌꯥꯅꯤ ꯍꯥꯏꯌꯦꯕ꯫ ꯑꯗꯨꯅ ꯍꯥꯏꯔꯤꯕ ꯂꯥꯏꯔꯕ ꯑꯦꯔꯤꯌꯥ ꯃꯌꯥꯝꯁꯤꯗꯩꯁꯤꯗ ꯑꯁꯤꯒꯨꯝꯕ ꯅꯨꯄꯤ ꯃꯆꯥ ꯃꯌꯥꯝ ꯑꯃ, ꯀꯔꯤ ꯍꯥꯏꯅꯤ, ꯌꯥꯝꯅ ꯄꯣꯔ ꯐꯦꯃꯤꯂꯤꯁꯤꯡꯗ ꯑꯩꯈꯣꯏꯒꯤ ꯍꯦꯟ ꯇꯨ ꯃꯥꯎꯠꯇ ꯍꯤꯡꯕ ꯑꯗꯨꯒꯨꯝꯕ ꯃꯌꯥꯝ ꯑꯃ ꯂꯩꯕ ꯑꯦꯔꯤꯌꯥ ꯂꯩꯕ꯫ ꯑꯗꯨꯗꯒꯤ ꯃꯥꯅ ꯁꯤ ꯑꯦꯀꯣꯁ ꯇꯧ ꯇꯧꯗꯅ ꯅꯨꯄꯤ ꯃꯆꯥ ꯃꯌꯥꯝ ꯑꯃ ꯑꯗꯣ ꯇꯧꯋꯤ꯫ ꯃꯁꯤ ꯃꯈꯣꯏꯒꯤ, ꯃꯥꯒꯤ ꯀꯩꯅꯣꯁꯦ, ꯃꯁꯤꯗꯩ ꯃꯗꯨꯒꯤꯁꯨ ꯑꯣꯕꯖꯦꯛꯇꯤꯞ ꯑꯃ ꯄꯤꯔꯤ꯫ ꯀꯔꯤꯒꯤꯅꯣ ꯍꯥꯏꯕꯗ, ꯑꯁꯨꯃꯥꯏꯅ ꯂꯥꯏꯔꯕ ꯃꯐꯝꯗꯒꯤ ꯑꯩꯈꯣꯏꯒꯤ ꯃꯈꯣꯏꯅ ꯄꯥꯝꯃꯤꯁꯦ ꯑꯟꯗꯔ ꯄ꯭ꯔꯤꯚꯤꯂꯦꯖ ꯂꯣꯀꯦꯁꯟꯗꯒꯤ ꯃꯈꯣꯏꯅ ꯑꯁꯤꯒꯨꯝꯕ ꯑꯩꯈꯣꯏ ꯃꯥꯏꯅꯔ ꯑꯦꯖ ꯀꯩꯅꯣ ꯃꯌꯥꯝꯁꯦ, ꯃꯥꯏꯅꯔ ꯒꯔꯜ ꯃꯌꯥꯝꯁꯦ ꯄꯥꯝꯃꯤꯁꯦ ꯀꯔꯤꯒꯤꯅꯣ ꯍꯥꯏꯕꯗ, ꯃꯣꯏ ꯃꯁꯥꯅ ꯀꯔꯤꯒꯨꯝꯕ ꯏꯟ ꯀꯦꯁ ꯑꯣꯐ ꯇ꯭ꯔꯕꯜ, ꯀꯔꯤꯒꯨꯝꯕ ꯊꯧꯗꯣꯛ, ꯀꯔꯤ ꯍꯥꯏꯅꯤ, ꯀꯦꯁꯀ ꯀꯔꯤꯒꯨꯝꯕ ꯂꯥꯛꯇꯅ ꯈꯣꯠꯇꯅ, ꯄꯨꯂꯤꯁ ꯀꯝꯄ꯭ꯂꯦꯟ ꯀꯔꯤ ꯀꯔꯥ ꯑꯗꯨꯝꯕ ꯂꯥꯛꯄ ꯇꯥꯔꯒꯗꯤ ꯃꯣꯏ ꯃꯁꯥꯅ ꯗꯤꯐꯦꯟ ꯇꯧꯖꯕ ꯉꯝꯃꯣꯏꯗꯕ, ꯑꯗꯨꯝꯕꯒꯤ ꯀꯩꯅꯣꯗꯣ, ꯕꯦꯛꯒ꯭ꯔꯥꯎꯟ ꯌꯦꯡꯉꯦ ꯍꯥꯏꯔꯒ, ꯑꯗꯨꯝ ꯑꯗꯨ ꯍꯌꯦꯡ ꯀꯣꯔꯠꯇ ꯀꯔꯤꯗ ꯀꯔꯤꯒꯨꯝꯕ ꯂꯥꯛꯑꯦꯅ ꯈꯜꯂꯒꯁꯨ ꯍꯌꯦꯡ ꯃꯈꯣꯏꯅ ꯍꯥꯏꯕ ꯌꯥꯕ, ꯃꯈꯣꯏ ꯀꯩꯅꯣꯅꯤ, ꯃꯥꯁꯦ ꯒꯣꯜ ꯗꯤꯒꯔꯅꯤ, ꯑꯗꯨꯒ ꯃꯥꯅ ꯇꯧꯕꯤꯔꯤꯁꯤ, ꯇꯧꯔꯤꯁꯤ ꯌꯦꯡꯉꯣ, ꯖꯖ ꯅꯈꯣꯏꯁꯨ ꯑꯗꯨꯝ ꯌꯦꯡꯉꯣ, ꯃꯈꯣꯏꯅ ꯄꯥꯝꯃꯤꯁꯦ ꯑꯩꯈꯣꯏꯗꯒꯤ ꯄꯩꯁꯥ ꯁꯠꯄ ꯈꯛꯇꯅꯤ, ꯑꯩꯈꯣꯏꯗ ꯕ꯭ꯂꯦꯛꯃꯦꯜ ꯇꯧꯒꯦꯅ ꯇꯧꯔꯛꯏꯕꯅꯤ, ꯑꯩꯈꯣꯏꯗꯒꯤ ꯄꯩꯁꯥ ꯂꯧꯅꯅꯕ ꯊꯧꯔꯥꯡ ꯇꯧꯔꯛꯏꯕꯅꯤ, ꯁꯤ ꯑꯁꯤꯒꯨꯝꯕꯁꯤ ꯑꯆꯨꯝꯕ ꯅꯠꯇꯦ ꯀꯥꯏꯅ ꯍꯥꯏꯕ ꯌꯥꯅꯅꯕꯒꯤ ꯑꯗꯨꯝꯕꯒꯤ ꯄꯣꯠꯁꯤꯡꯁꯤꯗ ꯉꯁꯥꯏꯒꯤ ꯑꯁꯤꯒꯨꯝꯕ ꯑꯩꯈꯣꯏ ꯑꯟꯗꯔ ꯄ꯭ꯔꯤꯚꯤꯂꯦꯖ ꯂꯣꯀꯦꯁꯟꯗꯒꯤ ꯑꯁꯤꯒꯨꯝꯕ ꯅꯨꯄꯤ ꯃꯆꯥꯁꯤꯡꯁꯤ ꯃꯈꯣꯏ ꯊꯤꯕꯅꯤ ꯀꯥꯏꯅꯁꯨ ꯍꯥꯏꯕ ꯑꯩ ꯊꯦꯡꯅꯩꯌꯦꯕ꯫ ꯑꯗꯨꯒ ꯉꯁꯥꯏꯒꯤ ꯁꯨꯃꯥꯏꯅ ꯑꯗꯨꯃ ꯂꯩꯔꯦꯀꯣ꯫ ꯑꯗꯨꯒꯤ ꯃꯗꯨꯒꯤ ꯀꯩꯅꯣꯗꯨꯃ, ꯃꯥꯒꯤ ꯄ꯭ꯂꯦꯖꯔꯗꯨꯃ ꯌꯥꯝ ꯁꯥꯊꯤꯅ ꯋꯥꯡꯈ꯭ꯔꯦ ꯃꯉꯣꯟꯗ꯫ ꯑꯗꯨꯒ ꯃꯗꯨꯗꯁꯨ ꯉꯁꯥꯏꯒꯤ, ꯉꯁꯥꯏ ꯍꯥꯏꯈꯤꯕ ꯑꯩꯈꯣꯏꯒꯤ ꯀꯦꯅꯤꯕꯦꯂꯤꯖꯝꯒꯤ ꯋꯥꯐꯝ ꯑꯃ ꯍꯥꯏꯐꯦꯠ ꯄꯟꯕꯤꯈꯤꯅ ꯃꯤꯔꯥꯖꯅ꯫ ꯑꯗꯣ ꯑꯁꯤꯗꯩꯁꯤꯗ ꯑꯩꯅ ꯊꯦꯡꯅꯕꯗꯁꯨ How far it is true? ꯑꯩꯈꯣꯏꯅ ꯚꯤꯖꯨꯋꯦꯜꯁꯇꯗꯤ ꯌꯥꯝ ꯗꯤꯁꯇꯔꯕꯤꯡ ꯑꯣꯏꯕ, ꯃꯤꯁꯤ ꯑꯩꯈꯣꯏꯒꯤ ꯑꯦꯖ ꯑꯦ ꯐꯨꯗ ꯑꯣꯏꯅ ꯇꯣꯇꯦꯂꯤ ꯃꯀꯣꯛ ꯌꯥꯎꯕ ꯌꯥꯎꯗꯕ, ꯑꯩꯈꯣꯏꯒꯤ ꯑꯗꯨꯒꯤ then ꯃꯥꯒꯤ ꯃꯕꯨꯛꯀꯤ ꯁꯔꯨꯛ, ꯃꯅꯨꯡꯒꯤ ꯁꯔꯨꯛ ꯃꯌꯥꯝꯗꯨ ꯂꯧꯊꯣꯛꯑꯒ ꯑꯩꯈꯣꯏꯒꯤ ꯃꯤ ꯃꯌꯥꯝ ꯑꯃꯅꯒ ꯀꯣꯏꯁꯤꯜꯂꯒ, ꯁꯤ ꯀꯃꯥꯏꯅ ꯌꯦꯡꯉꯣ ꯑꯣꯖꯥ? ꯃꯗꯨꯃꯛꯀꯤ ꯃꯇꯥꯡꯗꯗꯤ ꯑꯩ ꯊꯣꯏꯗꯣꯛꯄ ꯑꯩ ꯍꯥꯏꯕ ꯉꯝꯗ꯭ꯔꯦ꯫ ꯑꯩꯅ ꯁꯨꯝ ꯌꯦꯡꯕꯗꯗꯤ, ꯊꯤꯕꯗꯗꯤ ꯃꯗꯨꯃꯛꯇꯤ ꯑꯩ ꯊꯦꯡꯅꯗ꯭ꯔꯦ꯫ ꯑꯗꯨ ꯅꯠꯇꯕ ꯃꯥꯒꯤ ꯌꯥꯝꯅ ꯁꯥꯗꯤꯁꯇꯤꯛ ꯑꯣꯏꯕ ꯀꯩꯅꯣ ꯑꯃꯗꯤ ꯌꯥꯎꯔꯤꯑꯕ꯫ ꯉꯁꯥꯏꯒꯤ ꯃꯈꯣꯏꯒꯤ ꯑꯦꯛꯁꯤ ꯆꯠꯊꯔꯛꯄ ꯃꯇꯝꯗ ꯆꯨꯝꯅ ꯑꯊꯧꯕ ꯁꯥꯔꯞ ꯀꯩꯅꯣ ꯑꯃꯅ, ꯋꯦꯄꯟ ꯑꯃ, ꯅꯥꯏꯐꯀꯨꯝꯕ ꯍꯥꯏꯔꯁꯤꯅꯦ, ꯑꯁꯤ ꯄꯥꯏꯔꯒ ꯉꯁꯥꯏꯒꯤ ꯑꯩꯈꯣꯏꯒꯤ ꯀꯩꯅꯣꯗꯣ, ꯌꯥꯝꯅ ꯀꯔꯤ ꯍꯥꯏꯅꯤ, ꯃꯔꯥꯜ ꯀꯩꯅꯣ ꯇꯧꯗꯕ, ꯆꯝꯖꯈ꯭ꯔꯕꯤ, ꯄꯪꯖꯈ꯭ꯔꯕꯤ ꯃꯈꯣꯏ ꯕꯣꯗꯤꯗꯨꯗ ꯑꯩꯈꯣꯏ ꯁ꯭ꯂꯥꯁꯀ ꯇꯧꯋꯦ ꯍꯥꯏꯕ꯫ ꯑꯗꯨꯒ ꯃꯗꯨꯗꯩꯗꯨꯗ ꯃꯥꯒꯤ ꯌꯥꯝꯅ ꯄꯦꯟꯐꯨꯜ ꯑꯣꯏꯕ ꯀꯩꯅꯣꯗꯣ, ꯃꯣꯟꯒꯗ ꯇꯧꯕꯗꯣ, ꯃꯗꯨꯗꯤ ꯃꯥꯅ ꯁꯦꯗꯤꯁꯇꯤꯛ ꯄ꯭ꯂꯦꯖꯔ ꯂꯧꯏꯒ ꯀꯥꯏꯅ ꯍꯥꯏꯕꯁꯦ, ꯃꯗꯨ ꯑꯩ ꯀꯩꯅꯣꯁꯤꯡꯗ, ꯑꯩ ꯃꯦꯇꯔꯤꯌꯦꯜꯁꯤꯡꯗ ꯑꯩ ꯊꯦꯡꯅꯔꯦꯕ꯫ ꯑꯁꯤꯒꯨꯝꯕꯒꯤ ꯄꯣꯠꯁꯨ ꯌꯥꯎꯕ ꯍꯥꯏꯇꯥꯔꯦ꯫ ꯑꯗꯨꯃꯥꯏꯅ ꯇꯧꯔꯒ ꯃꯥꯁꯤ ꯑꯗꯨꯝꯕꯒꯤ ꯄꯣꯠꯇꯨꯃ ꯂꯩꯔꯦ, ꯉꯁꯥꯏꯒꯤ ꯋꯦꯜꯊ ꯄꯥꯝꯃꯦ, ꯑꯗꯨꯒ ꯁꯣꯁꯥꯏꯇꯤꯒꯤ ꯈ꯭ꯋꯥꯏꯗꯒꯤ ꯑꯋꯥꯡꯕ ꯊꯥꯛꯀꯤ ꯂꯥꯏꯐ ꯁ꯭ꯇꯥꯏꯜꯁꯤ ꯃꯥ ꯄꯥꯝꯃꯦ꯫ ꯑꯗꯨꯒ ꯌꯥꯝꯅ ꯀꯔꯤ ꯍꯥꯏꯅꯤ, ꯅꯨꯡꯉꯥꯏꯕ ꯑꯗꯨꯝꯕ ꯀꯔꯤ ꯍꯥꯏꯅꯤ, ꯀꯩꯅꯣ ꯑꯃꯒꯤ, ꯑꯩꯈꯣꯏ ꯀꯩꯅꯣꯁꯤꯡ, ꯇꯥꯏꯀꯨꯟ, ꯑꯩꯈꯣꯏꯒꯤ ꯃꯦꯒꯅꯦꯠ, ꯑꯗꯒꯤ ꯃꯣꯒꯜ, ꯑꯗꯒꯤ ꯔꯤꯆꯦꯁ ꯃꯦꯟ, ꯑꯗꯒꯤ ꯀꯔꯤ ꯍꯥꯏꯅꯤ, ꯑꯗꯨꯝꯕ ꯑꯃꯒꯤ ꯂꯥꯏꯐ ꯁ꯭ꯇꯥꯏꯜ, ꯑꯗꯨꯒ ꯄ꯭ꯔꯤꯊꯤꯕꯤꯒꯤ ꯐꯥꯎꯔ ꯐꯥꯎꯔ ꯃꯤ ꯃꯌꯥꯝ ꯑꯃꯒꯤ ꯀꯝꯄꯦꯅꯤꯁꯤꯗ ꯌꯥꯎꯕꯁꯨ ꯄꯥꯝꯃꯦ꯫ ꯑꯗꯨꯒ ꯀꯩꯅꯣ, ꯑꯁꯤꯒꯨꯝꯕ ꯃꯌꯥꯝꯁꯦ ꯈꯔ ꯑꯗꯨꯝ ꯃꯥꯒꯤ ꯀꯩꯅꯣꯗꯨꯗ, ꯑꯗꯨꯝ ꯃꯥꯒꯤ ꯑꯩꯈꯣꯏꯒꯤ ꯀꯩꯅꯣꯗꯨꯗ, ꯃꯥꯒꯤ ꯗꯤꯞ ꯗꯤꯖꯥꯌꯔꯁꯤꯡ ꯃꯅꯨꯡꯗ ꯃꯁꯤꯁꯨ ꯑꯃ ꯑꯣꯏꯕ꯭ꯔꯥ ꯍꯥꯏꯅ ꯑꯩ ꯈꯜꯂꯤ꯫ ꯑꯗꯨꯒ ꯑꯇꯣꯞꯄ ꯑꯃꯅ ꯉꯁꯥꯏ ꯃꯥꯁꯤ ꯁ꯭ꯄꯥꯏ ꯑꯣꯏꯕꯒꯤ ꯋꯥꯐꯝꯗꯣ, ꯃꯥꯁꯤ ꯁ꯭ꯄꯥꯏ ꯑꯃ ꯑꯣꯏ ꯍꯥꯏꯕꯒꯤ ꯋꯥꯐꯝꯁꯦ FBIꯒꯤ ꯃꯈꯣꯏꯒꯤ ꯗꯣꯀꯨꯃꯦꯟꯠꯁꯤꯡꯁꯤꯗ ꯑꯗꯨꯝ ꯄꯨꯊꯣꯛꯑꯒ ꯂꯩꯈ꯭ꯔꯦ꯫ ꯑꯩꯈꯣꯏ ꯑꯦꯍꯨꯗ ꯕꯔꯥꯛꯅ ꯀꯩꯅꯣꯒꯤ ꯏꯖꯔꯦꯜꯒꯤ ꯐꯣꯔꯃꯔ ꯄ꯭ꯔꯥꯏꯝ ꯃꯤꯅꯤꯁꯇꯔ, ꯃꯥꯒꯤ ꯀꯩꯅꯣꯗ, ꯃꯥꯒꯤ ꯃꯇꯝꯗ ꯃꯥꯁꯦ ꯇ꯭ꯔꯦꯟ ꯇꯧꯈꯤꯕ ꯑꯗꯨꯝꯕ ꯃꯣꯁꯥꯗꯀꯤ ꯑꯦꯖꯦꯟꯠꯅꯤ ꯍꯥꯏꯕꯁꯤ ꯑꯗꯨꯝ ꯃꯥꯒꯤ ꯀꯩꯅꯣꯁꯤꯡꯗ ꯃꯣꯏ FBIꯅ ꯃꯈꯣꯏꯒꯤ ꯗꯣꯀꯨꯃꯦꯟꯠꯇ ꯑꯗꯨꯝ ꯏꯔꯒ ꯂꯩꯔꯦ ꯍꯥꯏꯇꯥꯔꯦ꯫ ꯑꯗꯨꯅ ꯃꯥꯁꯤ ꯉꯁꯥꯏꯒꯤ ꯀꯩꯅꯣꯁꯦ, ꯉꯁꯥꯏ ꯑꯩꯈꯣꯏ ꯑꯣꯏꯗꯕ ꯌꯥꯝꯅ ꯉꯥꯡꯉꯝꯒꯅꯦꯅ ꯑꯩꯈꯣꯏ ꯇꯥꯃꯣꯅ ꯄꯟꯕꯤꯈꯤꯕꯗꯣ, ꯃꯥꯁꯤ ꯑꯗꯣ ꯑꯩꯅ ꯊꯦꯡꯅꯖꯕ ꯃꯦꯇꯔꯤꯌꯦꯜꯁꯤꯡꯒꯤ ꯃꯅꯨꯡꯗ ꯃꯥꯁꯦ ꯄꯦꯊꯣꯂꯣꯖꯤꯀꯦꯜ ꯂꯥꯏꯌꯔꯅꯦꯅ ꯏꯌꯦꯕ꯫ ꯌꯥꯎꯋꯦꯕ ꯃꯥꯁꯦ꯫ ꯌꯥꯝ ꯁꯥꯊꯤꯅ ꯑꯣꯏꯗꯕ ꯉꯥꯡꯕ, ꯐꯣꯔꯖꯔꯤ ꯇꯧꯕ ꯍꯩꯔꯒꯗꯤ ꯑꯗꯨꯝ ꯂꯥꯏꯌꯤꯡꯗꯨꯁꯨ ꯑꯗꯨꯝ ꯍꯩ ꯇꯥꯕꯅꯤꯗꯅ꯫ ꯑꯗꯨꯃꯥꯏꯅ ꯇꯧꯅ ꯃꯥꯁꯤ ꯀꯩꯅꯣꯅꯤ꯫ ꯑꯗꯨꯅ ꯃꯥꯁꯤ ꯍꯥꯏꯔꯝꯃꯤ, ꯃꯥ ꯃꯁꯥꯃꯛꯁꯤ ꯀꯩꯅꯣꯒꯤ ꯂꯩꯕꯥꯛ ꯑꯍꯨꯝ ꯃꯔꯤꯒꯤ ꯁ꯭ꯄꯥꯏꯅꯦꯅ ꯃꯥꯁꯦ, ꯃꯥꯒꯤ ꯌꯥꯝꯅ ꯅꯛꯅꯕ ꯃꯥꯒꯤ ꯁꯥꯔꯀꯜꯁꯤꯡꯗ ꯃꯥꯅ ꯕꯣꯁ ꯇꯧꯕꯒꯤ ꯋꯥꯉꯥꯡꯁꯨ ꯂꯩ ꯍꯥꯏꯕꯁꯤ ꯑꯩꯅ ꯁꯨꯝ ꯊꯦꯡꯅꯖꯩꯌꯦꯕ꯫ ꯃꯥꯁꯦ ꯃꯣꯁꯥꯗꯀꯤꯁꯨ ꯑꯦꯖꯦꯟ ꯑꯃ ꯑꯣꯏ, ꯑꯗꯨꯒ ꯏꯚꯟ ꯕ꯭ꯔꯤꯇꯦꯟꯒꯤ ꯀꯩꯅꯣꯗ ꯀꯔꯤ ꯍꯥꯏꯅꯤ, ꯕ꯭ꯔꯤꯇꯦꯟꯒꯤꯁꯨ ꯃꯥꯁꯤ ꯀꯔꯤꯒꯨꯝꯕ ꯈꯔ ꯑꯗꯨꯝ ꯄꯥꯎ, ꯏ ꯄꯥꯎ, ꯏꯟꯐꯣꯔꯃꯦꯁꯟ ꯑꯩꯈꯣꯏ ꯌꯥꯝꯅ ꯀꯔꯤ ꯍꯥꯏꯅꯤ, ꯑꯔꯨ ꯑꯔꯨꯕ ꯄꯥꯎꯁꯤꯡꯁꯦ ꯄꯤꯊꯣꯛ ꯄꯤꯁꯤꯟ ꯇꯧꯕꯒꯤ, ꯁꯤꯌꯥꯔ ꯇꯧꯅꯕꯒꯤ ꯋꯥꯐꯝꯁꯨ ꯂꯩ꯫ CIAꯒꯤꯁꯨ ꯃꯥ ꯋꯥꯔꯛ ꯇꯧꯋꯦꯅ ꯍꯥꯏ꯫ ꯑꯗꯒꯤ ꯀꯔꯤꯒꯨꯝꯕ ꯃꯇꯝꯗꯅ ꯑꯗꯒꯤ KGBꯒꯤꯁꯨ ꯃꯥꯁꯦ ꯊꯕꯛ ꯇꯧꯋꯦꯅ ꯍꯥꯏꯕ ꯑꯃ ꯂꯩꯌꯦꯕ꯫ ꯑꯗꯣ ꯉꯁꯥꯏ KGBꯒꯤ ꯊꯕꯛ ꯇꯧꯋꯤ ꯍꯥꯏꯕꯒꯤ ꯃꯇꯥꯡꯗ ꯑꯩꯈꯣꯏꯒꯤ ꯃꯈꯣꯏꯒꯤ ꯔꯁꯤꯌꯥꯟ ꯇꯔꯝꯗ ꯁꯤꯖꯤꯟꯅꯕ ꯀꯣꯝꯄ꯭ꯔꯣꯃꯥꯠ ꯍꯥꯏꯅ ꯋꯥꯍꯩ ꯑꯃ ꯂꯩꯌꯦꯕ꯫ ꯍꯥꯏꯔꯤꯕ ꯀꯣꯝꯄ꯭ꯔꯣꯃꯥꯠ ꯍꯥꯏꯔꯤꯕ ꯋꯥꯍꯩꯁꯦ ꯃꯁꯤ ꯀꯩꯅꯣꯅꯤ, ꯑꯩꯈꯣꯏꯒꯤ ꯔꯁꯤꯌꯥꯟ KGB ꯁ꯭ꯄꯥꯏꯁꯤꯡꯅ ꯌꯥꯝꯅ ꯇꯣꯏꯅ ꯁꯤꯖꯤꯟꯅꯕ ꯑꯃꯁꯨꯡ ꯋꯥꯔꯜꯒꯤ ꯇꯣꯉꯥꯟ ꯇꯣꯉꯥꯟꯕ ꯑꯩꯈꯣꯏꯒꯤ ꯁ꯭ꯄꯥꯏ ꯑꯦꯖꯦꯟꯁꯤꯁꯤꯡꯅ ꯁꯤꯖꯤꯟꯅꯕ ꯃꯈꯜꯒꯤ ꯀꯩꯅꯣ ꯑꯃꯅꯤ꯫ ꯕ꯭ꯂꯦꯛꯃꯦꯂꯤꯡ ꯇꯧꯕ, ꯃꯤꯉꯣꯟꯗ ꯑꯩꯈꯣꯏ ꯀꯤꯍꯜꯂꯒ, ꯃꯤꯉꯣꯟꯗ ꯅꯪꯒꯤ ꯂꯝꯕꯤ ꯁꯨꯡꯂꯩ ꯂꯩꯇꯕꯅꯤ, ꯅꯪ ꯅꯥꯟꯊꯣꯛꯅꯅꯕ, ꯅꯪ ꯁꯤ ꯑꯩꯈꯣꯏꯗ ꯄꯥꯏꯔꯕꯅꯤ, ꯅꯪꯒꯤ ꯚꯤꯗꯤꯑꯣ ꯂꯩꯔꯦ, ꯑꯩꯈꯣꯏꯗ ꯗꯣꯀꯨꯃꯦꯟ ꯂꯩꯔꯦ, ꯑꯗꯨꯅ ꯅꯪ ꯑꯩꯈꯣꯏꯗ ꯀꯩꯅꯣ ꯄꯥꯎ ꯄꯤꯔꯛꯑꯣ, ꯅꯪ ꯑꯩꯈꯣꯏꯅ ꯍꯥꯏꯕꯁꯤ ꯌꯥꯔꯣ ꯍꯥꯏꯕꯅꯆꯤꯡꯕ ꯁꯤꯒꯨꯝꯕꯁꯦ ꯍꯥꯏꯕ ꯌꯥꯅꯅꯕ ꯍꯥꯏꯇꯥꯔꯦꯅꯦ꯫ ꯑꯗꯨꯝꯕꯒꯤ ꯀꯩꯅꯣꯁꯦ, ꯑꯗꯨꯒꯤ ꯇꯔꯝ ꯑꯃ, ꯀꯝꯄ꯭ꯔꯣꯃꯥꯠ ꯍꯥꯏꯅ ꯃꯈꯣꯏꯅ ꯑꯃ ꯁꯤꯖꯤꯟꯅꯕ ꯑꯃ, ꯃꯗꯨꯁꯦ ꯃꯁꯤꯒꯤ ꯁꯤꯒꯤ ꯀꯩꯅꯣꯁꯤꯅ, ꯖꯦꯐ꯭ꯔꯤ ꯑꯦꯞꯁꯇꯤꯟꯁꯤꯅ ꯃꯍꯥꯛꯀꯤ ꯌꯨꯝꯁꯤꯡꯗ ꯁꯤꯖꯤꯟꯅꯔꯝꯕꯒꯤ ꯃꯑꯣꯡꯁꯦ ꯂꯩꯌꯦꯕ꯫ ꯑꯗ ꯃꯍꯥꯛꯀꯤ ꯌꯨꯝꯁꯤꯡꯗꯣ ꯃꯥꯒꯤ ꯀꯩꯅꯣꯁꯦ, ꯑꯩꯈꯣꯏ CCTV ꯀꯦꯃꯦꯔꯥꯁꯦ ꯍꯥꯏꯅ ꯃꯁꯤꯡ ꯈꯪꯅ ꯀꯩꯅꯣ ꯄꯥꯜꯂꯤ ꯍꯥꯏꯌꯦ꯫ ꯑꯦꯕ꯭ꯔꯤ ꯔꯨꯝ ꯈꯨꯗꯤꯡꯃꯛꯇ, ꯏꯚꯟ ꯕꯥꯠꯔꯨꯝ ꯀꯔꯤ ꯀꯔꯥ, ꯑꯗꯒꯤ ꯀꯗꯥꯏꯗ, ꯑꯦꯕ꯭ꯔꯤꯋꯦꯔ ꯃꯐꯝ ꯑꯦꯕ꯭ꯔꯤ ꯏꯟꯆ ꯍꯥꯏꯇꯥꯔꯦꯅꯦ, ꯀꯚꯔ ꯇꯧꯅꯅꯕꯒꯤ ꯃꯥꯒꯤ ꯁꯤꯒꯤ ꯀꯩꯅꯣꯁꯦ, ꯑꯔꯣꯟꯕ ꯁꯦꯀ꯭ꯔꯦꯠ ꯀꯦꯃꯦꯔꯥꯁꯤꯡꯁꯦ ꯂꯣꯏꯅ ꯊꯝꯃꯦ꯫ ꯑꯗꯣ ꯍꯥꯏꯔꯤꯕ ꯁꯦꯀ꯭ꯔꯦꯠ ꯀꯦꯃꯦꯔꯥꯁꯤꯡꯁꯤꯗ ꯉꯁꯥꯏꯒꯤ ꯃꯣꯏ ꯆꯠꯊꯔꯤꯕ ꯑꯦꯛꯁꯤꯡꯁꯦ, ꯑꯦꯟꯇꯔꯇꯦꯟꯃꯦꯟ ꯇꯧꯕ ꯑꯣꯏꯔꯣ, ꯄꯥꯔꯇꯤ ꯑꯣꯏꯔꯣ, ꯑꯃ ꯑꯣꯏꯔꯣ, ꯑꯃ ꯑꯣꯏꯔꯣ, ꯂꯣꯏꯅꯃꯛ ꯃꯗꯩꯗ ꯔꯦꯀꯣꯔꯗꯤꯡ ꯇꯧꯋꯦ꯫ ꯑꯗꯣ ꯃꯁꯤꯒꯤ ꯄꯣꯠꯁꯤꯡꯁꯦ ꯃꯥꯅ ꯂꯣꯏꯅ ꯄꯥꯏꯔ ꯄꯥꯏꯔꯒ ꯉꯁꯥꯏꯒꯤ ꯑꯩꯈꯣꯏꯒꯤ, ꯃꯥꯅ ꯉꯁꯥꯏꯒꯤ ꯃꯥꯂꯦꯝꯒꯤ ꯐꯥꯎꯔ ꯐꯥꯎꯔ ꯃꯤ ꯃꯌꯥꯝ ꯑꯃ ꯉꯁꯥꯏꯒꯤ ꯌꯥꯎꯔꯤꯕ ꯃꯤ ꯃꯃꯤꯡ ꯃꯌꯥꯝꯗꯣ, ꯑꯗ ꯃꯥꯒꯤ ꯕ꯭ꯂꯦꯛ ꯕꯨꯛ ꯑꯅ ꯑꯃ ꯂꯩꯁꯦ, ꯕ꯭ꯂꯦꯛ ꯕꯨꯛꯇꯨꯗ ꯏꯔꯤꯕ ꯃꯤ ꯃꯌꯥꯝꯒꯤ ꯃꯃꯤꯡ ꯌꯥꯎꯔꯤ, ꯑꯦꯗ꯭ꯔꯦꯁ ꯌꯥꯎꯔꯤ, ꯐꯣꯟ ꯅꯝꯕꯔ ꯌꯥꯎꯔꯤ, ꯑꯗꯩ ꯃꯈꯣꯏ ꯃꯈꯣꯏꯒꯤ ꯑꯦꯁꯤꯁꯇꯦꯟꯁꯤꯡ ꯌꯥꯎꯔꯤ꯫ ꯑꯗ ꯑꯗꯨꯝꯕ ꯃꯌꯥꯝꯁꯦ ꯃꯁꯤꯗꯩꯁꯤꯗ ꯃꯈꯣꯏ ꯀꯩꯅꯣꯗ, ꯃꯥꯅ ꯀꯩꯅꯣꯁꯤꯡꯗ ꯎꯠꯄ ꯍꯥꯏꯇꯥꯔꯦꯅꯦ꯫ ꯃꯥꯅ ꯃꯔꯤ, ꯃꯥꯒꯤ ꯃꯊꯧ ꯇꯥꯕ, ꯃꯥꯅ ꯀꯔꯤꯒꯨꯝꯕ ꯑꯃ ꯂꯧꯅꯤꯡꯕ ꯐꯪꯅꯤꯡꯕ ꯑꯗꯨꯝꯕ ꯃꯤꯑꯣꯏꯁꯤꯡꯗꯨꯗꯅꯦ, ꯅꯉꯣꯟꯗ ꯁꯤ ꯂꯩꯕ, ꯁꯤ ꯂꯩꯕ ꯍꯥꯏꯕꯅ ꯇꯧꯔꯝꯕ꯭ꯔꯥ ꯍꯥꯏꯕ, ꯇꯧꯕ꯭ꯔꯥ ꯍꯥꯏꯕꯁꯦ ꯍꯧꯖꯤꯛ ꯌꯥꯝ ꯀꯟꯅ ꯌꯦꯡꯉꯤꯕ ꯑꯗꯨ ꯄꯣꯠꯁꯛ ꯑꯃ ꯑꯣꯏꯔꯤ꯫ ꯑꯗꯨꯒ ꯑꯣꯖꯥ, ꯁꯤꯗ, I'll pick up only two things, ꯑꯣꯖꯥ ꯀꯣ꯫ ꯍꯣꯏ꯫ ꯌꯥꯝꯗꯤ ꯌꯥꯝꯃꯦ ꯃꯥꯏ ꯀꯟꯇ꯭ꯔꯣꯚꯔꯁꯤ ꯃꯌꯥꯝꯁꯤꯒꯤ ꯃꯅꯨꯡꯗ꯫ ꯑꯅꯤꯈꯛꯇꯪ ꯂꯧꯈꯠꯆꯔꯛꯀꯦ ꯑꯣꯖꯥ꯫ ꯁꯤꯒꯤꯁꯤꯗ ꯑꯣꯖꯥꯒꯤ ꯃꯤꯠꯌꯦꯡ ꯀꯃꯥꯏꯅ ꯂꯩ, ꯑꯣꯖꯥꯒꯤ ꯑꯣꯕꯖꯔꯕꯦꯁꯟ ꯀꯃꯥꯏꯅ ꯂꯩ? ꯅꯝꯕꯔ 1, ꯑꯩꯈꯣꯏꯒꯤ ꯀꯣꯚꯤꯗꯀꯤ ꯃꯇꯥꯡꯁꯦ꯫ ꯁꯤ ꯀꯣꯚꯤꯗ-19ꯒꯤ ꯃꯇꯥꯡꯁꯤꯗ ꯃꯁꯤꯒꯤ ꯉꯁꯥꯏ ꯚꯦꯛꯁꯤꯟꯒꯤ ꯑꯗꯒꯤ ꯋꯥꯐꯝ ꯃꯌꯥꯝ ꯑꯃ ꯌꯥꯎꯕꯁꯦ, ꯀꯣꯚꯤꯗ-19 ꯍꯥꯏꯁꯦ, it has nothing to do at that point of time, but ꯁꯤꯒꯨꯝꯕ ꯑꯩꯈꯣꯏꯒꯤ ꯀꯩ ꯑꯃ, ꯑꯦꯄꯤꯗꯦꯃꯤꯛ ꯑꯃꯈꯛ ꯂꯥꯛꯍꯟꯕꯒꯤ ꯑꯣꯏꯕ ꯁꯤꯆꯨꯋꯦꯁꯟ ꯑꯃ ꯀ꯭ꯔꯤꯌꯦꯠ ꯇꯧꯕꯒꯤ ꯋꯥꯐꯝ ꯌꯥꯎꯕꯁꯦ, ꯍꯥꯎ ꯐꯥꯔ, ꯍꯥꯏꯗꯤ ꯃꯁꯤ ꯀꯌꯥꯃꯨꯛ ꯌꯥꯝ ꯚꯦꯂꯤꯗ ꯑꯣꯏꯅꯤ? ꯍꯥꯏꯗꯤ ꯃꯁꯤ ꯌꯥꯝ ꯆꯥꯎꯅ ꯑꯩꯈꯣꯏꯒꯤ ꯂꯦꯕꯇ ꯁꯥꯕ ꯑꯗꯨꯒꯨꯝꯕ ꯚꯥꯏꯔꯁ ꯑꯃꯅꯤ, ꯑꯗꯨꯒ ꯃꯥꯂꯦꯝꯗ ꯊꯣꯛꯍꯟꯈꯤꯕꯁꯦ ꯑꯆꯧꯕ ꯗꯤꯁꯑꯣꯔꯗꯔ ꯑꯃ ꯃꯥꯂꯦꯝꯗ ꯊꯣꯛꯅꯕꯒꯤꯗꯃꯛꯇ ꯄ꯭ꯔꯤ ꯄ꯭ꯂꯥꯟ ꯇꯧꯕꯅꯤ ꯍꯥꯏꯕꯒꯤ ꯊꯤꯑꯣꯔꯤ ꯃꯌꯥꯝ ꯑꯃ ꯂꯩꯔꯤꯉꯩ ꯃꯔꯛꯇꯅꯦꯕ ꯁꯤꯒꯤ ꯊꯧꯗꯣꯛꯁꯤꯃ ꯊꯣꯛꯏꯁꯦ꯫ ꯑꯅꯤꯁꯨꯕꯗ ꯑꯩꯈꯣꯏꯒꯤ ꯌꯥꯝ ꯏꯟꯇꯔꯦꯁꯇꯤꯡ, ꯑꯩꯈꯣꯏ ꯖꯣ ꯕꯥꯏꯗꯦꯟꯁꯤ 2019ꯗ ꯃꯥꯁꯦ, ꯍꯤ ꯋꯥꯁ ꯀꯤꯜ, ꯃꯥ ꯍꯥꯠꯈ꯭ꯔꯦ꯫ ꯑꯗꯨꯒ ꯃꯥꯁꯤ ꯃꯥꯛꯁ ꯃꯦꯟ ꯑꯃꯅ ꯃꯥꯁꯦ ꯁꯥꯔꯒ ꯂꯩꯕꯅꯤꯒ ꯍꯥꯏꯕꯒꯤ ꯑꯃ ꯊꯤꯑꯣꯔꯤ ꯑꯃꯒ ꯌꯥꯎꯔꯤꯁꯦ ꯃꯁꯤꯗ, ꯃꯥ ꯑꯦꯞꯁꯇꯤꯟ ꯐꯥꯏꯜꯗ ꯌꯥꯎꯕ꯫ ꯍꯥꯎ ꯐꯥꯔ, ꯀꯌꯥꯝ ꯁꯤ ꯆꯨꯝꯕ ꯌꯥꯏ? ꯃꯗꯨꯒꯤ ꯃꯇꯥꯡꯗꯃꯛꯇꯤ ꯑꯩ ꯍꯧꯖꯤꯛ ꯍꯥꯏꯕ ꯉꯝꯗ꯭ꯔꯦ꯫ ꯑꯗꯨꯒ ꯉꯁꯥꯏꯒꯤ ꯀꯩꯅꯣꯁꯦ, ꯑꯩꯈꯣꯏꯒꯤ ꯃꯁꯤꯒꯤ ꯅꯨꯄꯥꯁꯦ, ꯖꯦꯐ꯭ꯔꯤ ꯑꯦꯞꯁꯇꯤꯟ ꯑꯃꯁꯨꯡ ꯃꯥꯒꯤ ꯒꯔꯜꯐ꯭ꯔꯦꯟ ꯉꯁꯥꯏꯒꯤ ꯒꯤꯁꯂꯤꯟ ꯃꯦꯛꯁꯋꯦꯜꯁꯦ, ꯃꯣꯏ ꯑꯅꯤꯁꯤ ꯀꯩꯅꯣꯅꯦ, ꯑꯍꯥꯟꯕꯗ ꯁꯤꯒꯤ ꯖꯦꯐ꯭ꯔꯤ ꯑꯥꯔꯆꯔ, ꯁꯣꯔꯤ, ꯖꯦꯐ꯭ꯔꯤ, ꯀꯩꯅꯣꯁꯦ, ꯀꯔꯤꯕ? ꯃꯥꯏ ꯃꯃꯤꯡ, ꯑꯦꯞꯁꯇꯤꯟꯁꯦ꯫ ꯑꯩ ꯖꯦꯐ꯭ꯔꯤ ꯑꯥꯔꯆꯔꯒ ꯍꯦꯛ ꯍꯦꯛ ꯀꯟꯐ꯭ꯌꯨꯁ ꯆꯠꯀꯦ ꯇꯧꯋꯦ꯫ ꯖꯦꯐ꯭ꯔꯤ ꯑꯥꯔꯆꯔꯗꯨ ꯅꯣꯚꯦꯂꯤꯁ ꯑꯐꯥꯎꯕꯅꯦ, ꯃꯥꯒꯤ ꯅꯣꯚꯦꯜ ꯑꯩ ꯐꯅ ꯌꯥꯝꯅ ꯀꯩꯅꯣ ꯇꯧꯈ꯭ꯔꯦ ꯍꯥꯏꯇꯥꯔꯦ꯫ ꯑꯗꯨꯗꯩꯗ ꯍꯦꯛ ꯍꯦꯛ ꯀꯩꯅꯣ ꯀꯟꯐ꯭ꯌꯨꯁ, ꯃꯤꯛꯁ ꯑꯞ ꯇꯧꯒꯦ ꯇꯧꯔꯦ꯫ ꯑꯗ ꯃꯥꯁꯤ 2000, ꯀꯩꯅꯣꯗ, 8ꯇ 2008ꯇ ꯃꯥꯁꯤ ꯑꯃꯨꯛ ꯐꯥꯔꯨꯔꯕꯅꯦꯕ꯫ ꯖꯦꯜꯗ ꯃꯥꯁꯦ ꯖꯦꯜ ꯇꯔꯝ ꯆꯍꯤ ꯊꯥ 18 ꯄꯤꯔꯨꯔꯕꯅꯦꯕ꯫ ꯑꯗꯣ ꯊꯥ 18ꯒꯤ ꯖꯦꯜ ꯇꯔꯝꯁꯦ, ꯑꯗꯨꯁꯨ ꯌꯥꯝꯅ ꯑꯉꯛꯄ ꯁꯔꯀꯝꯁꯇꯦꯟꯁꯇ ꯄꯤꯕꯅꯦꯕ꯫ ꯑꯩꯈꯣꯏꯒꯤ ꯅꯟ ꯄ꯭ꯔꯣꯁꯤꯀ꯭ꯌꯨꯁꯟ ꯑꯦꯒ꯭ꯔꯤꯃꯦꯟꯠ ꯍꯥꯏꯅ ꯑꯃ ꯀꯩꯅꯣ ꯇꯧꯔꯒ ꯁꯥꯏꯟ ꯇꯧꯅꯔꯒ ꯃꯥꯒꯤ ꯎꯀꯤꯜꯒ ꯑꯗꯨꯒ ꯄ꯭ꯔꯣꯁꯤꯀ꯭ꯌꯨꯁꯟꯒꯤ ꯀꯥꯡꯕꯨ, ꯑꯗꯨꯒꯤ ꯄ꯭ꯔꯣꯁꯤꯀ꯭ꯌꯨꯁꯟꯒꯤ ꯎꯀꯤꯜꯗꯣ ꯑꯗꯨ ꯀꯅꯥꯁꯨ ꯅꯠꯇꯦ, ꯑꯩꯈꯣꯏꯒꯤ ꯉꯁꯥꯏ ꯀꯔꯤꯕ, ꯗꯣꯅꯥꯜꯗ ꯇ꯭ꯔꯝꯞꯀꯤ ꯁꯦꯀ꯭ꯔꯦꯇꯔꯤ ꯑꯣꯐ ꯂꯦꯕꯔ ꯑꯣꯏꯕ ꯑꯂꯦꯛꯖꯦꯟꯗꯔ ꯑꯦꯀꯣꯁꯇꯥ꯫ ꯌꯦꯁ, ꯑꯂꯦꯛꯖꯦꯟꯗꯔ ꯑꯦꯀꯣꯁꯇꯥꯁꯦ ꯃꯥꯒꯤ ꯑꯩꯈꯣꯏ ꯁꯦꯀ꯭ꯔꯦꯇꯔꯤ ꯑꯣꯐ ꯂꯦꯕꯔ ꯑꯣꯏꯔꯤꯅꯦꯕ꯫ ꯍꯧꯖꯤꯛ ꯃꯥ ꯔꯤꯖꯥꯏꯟ ꯇꯧꯈ꯭ꯔꯦ꯫ ꯃꯁꯤꯒꯤ ꯋꯥꯐꯝꯁꯤꯗꯒꯤ ꯃꯥꯁꯦ ꯑꯗꯨꯝ ꯆꯦꯟꯅꯔꯛꯇꯅ ꯈꯣꯠꯇꯅ ꯃꯗꯨꯒꯤ ꯀꯃꯥꯏꯅ ꯇꯧꯅ ꯑꯗꯨꯒꯤ ꯅꯟ ꯄ꯭ꯔꯣꯁꯤꯀ꯭ꯌꯨꯁꯟ ꯑꯦꯒ꯭ꯔꯤꯃꯦꯟꯠꯇꯨ ꯀꯃꯥꯏꯅ ꯇꯧꯅ ꯄꯤꯊꯣꯛꯏꯕꯅꯣ ꯍꯥꯏꯅ꯫ ꯑꯗꯨꯗꯩꯗꯨꯗ ꯃꯥ ꯊꯥ 18ꯒꯤ ꯖꯦꯜ ꯇꯔꯝꯗꯨ ꯁꯥꯊꯤꯅ ꯌꯥꯝꯈ꯭ꯔꯖꯥꯠꯅꯤꯗ꯫ ꯃꯉꯣꯟꯗꯗꯤ ꯃꯥ ꯀꯥꯎꯟ 30ꯒꯤ ꯃꯊꯛꯇ ꯃꯉꯣꯟꯗ ꯆꯥꯔꯖ ꯇꯧꯕꯅꯦꯕ꯫ ꯑꯗꯨꯕꯨ ꯑꯣꯟꯂꯤ ꯀꯥꯎꯟ ꯑꯃꯈꯛꯇꯗ, ꯁꯨꯞꯅꯒꯤ ꯀꯩꯅꯣꯒꯤ ꯑꯩꯈꯣꯏꯒꯤ ꯄ꯭ꯔꯣꯁꯇꯤꯇ꯭ꯌꯨꯁꯟꯒꯤ ꯀꯥꯎꯟ ꯑꯃꯈꯛꯇꯗ ꯃꯥꯁꯦ ꯀꯩꯅꯣ ꯇꯧꯔꯒ ꯑꯩꯈꯣꯏꯒꯤ ꯄ꯭ꯂꯤꯠ, ꯑꯩꯈꯣꯏꯒꯤ ꯀꯩꯅꯣ ꯇꯧꯕꯗꯣ, ꯄ꯭ꯂꯤꯠ ꯒꯤꯜꯇꯤ ꯇꯧꯕꯗꯣ, ꯄ꯭ꯂꯤ ꯒꯤꯜꯇꯤ ꯇꯧꯔꯒ ꯑꯗꯨꯗꯩꯗꯨꯗ ꯌꯥꯍꯜꯂꯒꯅꯦ, ꯁꯨꯞꯅꯒꯤ ꯊꯥ 13 ꯈꯛꯇꯪ ꯂꯩꯍꯜꯂꯒ ꯃꯥꯁꯦ ꯖꯦꯜꯗꯒꯤ ꯊꯥꯗꯣꯛꯈꯤꯕꯅꯦꯕ꯫ ꯑꯗꯨꯒ ꯖꯦꯜꯗ ꯂꯩꯕ ꯍꯥꯏꯕꯗꯨꯁꯨꯅꯦ ꯌꯥꯝ ꯉꯛꯄ ꯋꯥ ꯑꯃꯅꯦ, ꯑꯣꯖꯥ ꯔꯥꯀꯦꯁꯁꯨ ꯊꯦꯡꯅꯕꯤꯔꯝꯒꯅꯤ꯫ ꯑꯩꯈꯣꯏꯒꯤ ꯋꯥꯔꯛ ꯔꯤꯂꯤꯁ ꯑꯅ ꯃꯈꯣꯏꯒꯤ ꯇꯔꯝ ꯑꯃ ꯂꯩ꯫ ꯀꯩꯅꯣꯗ, ꯑꯣꯐꯤꯁꯁꯦ ꯑꯗꯨꯝ ꯀꯥꯍꯟꯕ, ꯖꯦꯜꯗꯗꯤ ꯂꯩꯕꯅꯤꯗꯤ ꯍꯥꯏꯔꯒ, ꯖꯦꯜ ꯇꯔꯝꯗꯤ ꯁꯔꯚ ꯇꯧꯔꯒ, but not in the jail. He goes to his office, he works in his office in a very comfortable atmosphere. ꯇꯨꯝꯕꯗꯤ, but for sleeping, he has to come back to the jail cell. ꯑꯗꯨꯅꯦꯕ ꯇꯧꯔꯤꯁꯦ꯫ ꯑꯗꯨꯅ ꯑꯗꯨꯒꯤ ꯄꯣꯠꯇꯨ ꯇꯧꯔꯒ ꯌꯥꯝ ꯁꯥꯊꯤꯅ ꯅꯨꯡꯉꯥꯏꯅ ꯂꯩꯈ꯭ꯔꯖꯥꯠꯅꯤ ꯍꯥꯏꯇꯥꯔꯦ꯫ ꯑꯗꯨꯃꯥꯏꯅ ꯇꯧꯔꯒ ꯂꯥꯛꯈꯤꯕ ꯑꯗꯨꯝꯕ ꯄꯣꯠ ꯑꯃꯅꯦ꯫ ꯑꯗꯨꯅ ꯑꯗꯨꯒꯤ ꯄꯣꯠꯇꯣ ꯃꯗꯨꯗꯒꯤꯅꯦꯕ ꯉꯁꯥꯏꯒꯤ ꯑꯩꯈꯣꯏꯒꯤ ꯉꯁꯥꯏꯒꯤ ꯖꯨꯂꯤ ꯀꯦ ꯕ꯭ꯔꯥꯎꯟ ꯍꯥꯏꯅ ꯃꯥꯅ ꯏꯔꯛꯏꯕ ꯄꯔꯚꯔꯁꯟ ꯑꯣꯐ ꯖꯁꯇꯤꯁ ꯑꯅ ꯍꯥꯏꯕ ꯑꯗꯨꯒꯤ ꯀꯩꯅꯣꯒꯤ ꯑꯦꯞꯁꯇꯥꯏꯟ ꯁ꯭ꯇꯣꯔꯤ ꯍꯥꯏꯁꯦ ꯑꯩꯈꯣꯏꯒꯤ ꯗ ꯃꯌꯥꯃꯤ ꯍꯦꯔꯥꯜꯒꯤ ꯖꯔꯅꯦꯂꯤꯁꯁꯤꯅꯅꯦ ꯌꯥꯝꯅ ꯀꯨꯏꯅ ꯆꯍꯤ ꯀꯌꯥ ꯆꯪꯅ ꯊꯤꯔꯒ 2019ꯗ ꯑꯗꯨꯒꯤ ꯂꯥꯏꯔꯤꯛꯁꯦ ꯄꯨꯊꯣꯔꯛꯄꯅꯦꯕ꯫ ꯃꯗꯨꯒꯤ ꯂꯥꯏꯔꯤꯛꯇꯨ ꯄꯨꯊꯣꯔꯛꯄꯗꯒꯤ ꯄꯨꯝꯅꯃꯛ ꯍꯦꯛꯇ ꯌꯥꯔꯛꯇ꯭ꯔꯗꯅ ꯃꯥꯁꯦ ꯑꯃꯨꯛ ꯐꯥꯕꯅꯦꯕ꯫ ꯐꯥꯔꯒ ꯉꯁꯥꯏ 2019ꯒꯤ ꯀꯩꯅꯣꯗ ꯃꯥꯁꯦ ꯖꯦꯜ ꯊꯝꯕꯗ, ꯃꯥꯁꯦ ꯖꯦꯜ ꯃꯥꯒꯤ ꯁꯦꯜꯗꯨꯗꯅꯦ, ꯃꯥꯁꯦ ꯌꯥꯝꯅ ꯑꯩꯈꯣꯏ ꯃꯤꯁꯇꯔꯤꯌꯁ ꯁꯔꯀꯝꯁꯇꯦꯟꯁꯦꯁꯇ ꯃꯁꯥꯅ ꯍꯦꯡ ꯇꯧꯔꯒ ꯑꯩꯈꯣꯏꯒꯤ ꯕꯦꯗꯁꯤꯠ ꯑꯃꯅ ꯀꯩꯅꯣ ꯇꯧꯔꯒ ꯂꯩꯔꯝꯃꯦꯅ ꯍꯥꯏꯕꯅꯦꯕ꯫ ꯕꯠ ꯑꯗꯨꯒꯤ ꯁꯤꯕꯗꯨꯒꯤ ꯃꯇꯥꯡꯗꯁꯨꯅꯦ, ꯀꯝꯗꯧꯅ ꯇꯧꯕꯅꯣ ꯍꯥꯏꯕꯗ ꯃꯈꯣꯏꯒꯤ ꯂꯥꯐꯁ ꯃꯌꯥꯝ ꯑꯃꯒꯤ ꯃꯔꯛꯇꯅꯦꯕ꯫ ꯑꯗ ꯃꯥꯒꯤ ꯑꯩꯈꯣꯏꯒꯤ ꯖꯦꯜꯒꯤ ꯋꯥꯔꯗꯟ, ꯃꯥꯒꯤ ꯒꯥꯔꯗꯁꯤꯡꯅ ꯃꯣꯅꯤꯇꯔ ꯇꯧꯒꯗꯕ, ꯑꯦꯕ꯭ꯔꯤ 30 ꯃꯤꯅꯤꯠꯁꯦ ꯃꯥꯁꯦ ꯃꯣꯅꯤꯇꯔ ꯇꯧꯒꯗꯕ, ꯇꯧꯔꯝꯗꯕ꯫ ꯒꯥꯔꯗꯁꯤꯡꯗꯣ ꯃꯐꯝꯗꯨꯗ ꯑꯝꯇ ꯂꯩꯔꯝꯗꯕ꯫ ꯑꯗꯒꯤ ꯀꯩꯅꯣꯁꯦ, ꯑꯩꯈꯣꯏꯒꯤ ꯑꯗꯨꯒꯤ ꯀꯩꯅꯣꯁꯤꯡꯗ CCTV camera ꯅꯨꯃꯤꯠꯇꯨ ꯋꯥꯔꯛ ꯇꯧꯔꯝꯗꯕ꯫ ꯑꯗꯒꯤ ꯁꯤꯒꯨꯝꯕ ꯀꯩ ꯀꯩꯅꯣ ꯃꯌꯥꯝ ꯑꯃꯁꯨ ꯂꯩꯈ꯭ꯔꯦ꯫ ꯑꯗꯨꯅ ꯃꯥꯅ ꯁꯨꯏꯁꯥꯏꯠ ꯇꯧꯏ ꯍꯥꯏꯁꯦ ꯁꯨꯏꯁꯥꯏꯠ ꯅꯠꯇꯦ, ꯃꯥꯁꯦ ꯍꯥꯠꯄꯅꯤ ꯍꯥꯏꯗꯅ ꯑꯗꯨꯒꯤꯁꯨ ꯍꯧꯖꯤꯛꯁꯦ ꯂꯩꯔꯤꯕꯅꯦꯕ꯫ ꯑꯗꯨꯅ ꯍꯧꯖꯤꯛ ꯃꯈꯣꯏ ꯊꯤꯖꯤꯟꯕ ꯂꯣꯏꯗ꯭ꯔꯤ ꯍꯥꯏꯇꯥꯔꯦ꯫ ꯑꯗꯨꯝ ꯂꯥꯛꯈꯤꯅꯤ, ꯄꯣꯠꯇꯣ ꯑꯗꯨꯝ ꯄꯨꯊꯣꯔꯛꯈꯤꯅꯤ, ꯀꯃꯥꯏꯅ ꯇꯧꯕꯅꯣ ꯍꯥꯏꯕꯗꯣ꯫ ꯑꯗꯨꯅ ꯑꯃꯦꯔꯤꯀꯥꯟ ꯄꯤꯄꯜꯅ ꯃꯈꯣꯏꯅꯁꯨ ꯑꯗꯨꯝ ꯃꯈꯣꯏ ꯄ꯭ꯔꯣꯇꯦꯁ ꯃꯈꯜ ꯀꯌꯥ ꯑꯃꯁꯨ ꯇꯧꯈ꯭ꯔꯕꯅꯤ꯫ ꯑꯩꯈꯣꯏ "Jeffrey Epstein did not commit suicide, he was murdered" ꯀ ꯀꯥꯏꯅ ꯊꯥꯕ ꯈꯣꯠꯄ, ꯄ꯭ꯂꯦ ꯀꯥꯔꯗꯀ ꯄꯥꯏꯗꯅ ꯈꯣꯠꯇꯅ ꯃꯣꯏ ꯄ꯭ꯔꯣꯇꯦꯁ ꯃꯌꯥꯝ ꯑꯃꯁꯨ ꯂꯩꯈ꯭ꯔꯕꯅꯦꯕ꯫ ꯑꯗꯨꯅ ꯉꯁꯥꯏꯒꯤ ꯀꯩꯅꯣꯗ ꯑꯩꯈꯣꯏꯒꯤ ꯃꯤꯔꯥꯖꯅ ꯍꯪꯕꯤꯔꯤꯕ ꯉꯁꯥꯏꯒꯤ ꯖꯦꯐ꯭ꯔꯤ, ꯑꯩꯈꯣꯏꯒꯤ ꯑꯦꯞꯁꯇꯤꯟꯁꯦ ꯀꯔꯝꯕ ꯃꯤꯁꯛꯅꯣ, ꯃꯥꯁꯦ ꯀꯔꯝꯕ ꯇꯥꯏꯞꯅꯣ ꯍꯥꯏꯗꯣ ꯉꯁꯥꯏꯒꯤ ꯑꯩꯅ ꯍꯥꯏꯖꯔꯤꯕ ꯈꯔꯁꯤꯒꯤ ꯃꯅꯨꯡꯗꯁꯨ ꯑꯗꯨꯝ ꯌꯥꯎꯕ꯭ꯔꯥ ꯍꯥꯏꯅ ꯈꯜꯂꯤ꯫ ꯑꯗꯣ ꯑꯁꯤ ꯅꯠꯇꯕ ꯑꯇꯣꯞꯄ, ꯍꯣꯏ, ꯍꯦꯟꯅ ꯁ꯭ꯇꯗꯤ ꯇꯧꯔꯒ ꯑꯩꯈꯣꯏꯅ ꯊꯤꯔꯀꯥꯟꯗꯗꯤ ꯈꯔꯁꯨ ꯍꯦꯟꯅ ꯆꯣꯡꯊꯣꯔꯛꯄ ꯌꯥꯏ ꯍꯥꯏꯅ ꯑꯗꯨꯃꯥꯏꯅ ꯈꯜꯂꯤ꯫ ꯑꯗꯣ ꯃꯥ ꯃꯁꯥꯃꯛꯁꯨ ꯁ꯭ꯄꯥꯏ ꯑꯃ ꯑꯣꯏꯔꯝꯃꯤ ꯍꯥꯏꯕꯁꯦ, ꯃꯁꯤꯒꯤ ꯄꯣꯠꯁꯤꯁꯨ ꯑꯃꯨꯛ ꯌꯥꯝ ꯆꯨꯝꯅ ꯂꯥꯛꯏ ꯍꯥꯏꯇꯥꯔꯦ꯫ ꯉꯁꯥꯏꯒꯤ ꯃꯥꯒꯤ ꯀꯩꯅꯣꯁꯦ, ꯑꯩ ꯃꯁꯤꯃ ꯄꯟꯖꯍꯧꯈꯤꯒꯦ꯫ ꯃꯥꯒꯤ ꯒꯔꯜꯐ꯭ꯔꯦꯟ ꯑꯣꯏꯔꯤꯕ ꯉꯁꯥꯏꯒꯤ ꯃꯥꯒꯤ ꯀꯩꯅꯣꯗ ꯃꯉꯣꯟꯗ ꯑꯩꯈꯣꯏꯒꯤ ꯀꯩꯅꯣ ꯃꯌꯥꯝꯁꯤ, ꯑꯩꯈꯣꯏꯒꯤ ꯁꯦꯛꯁꯨꯋꯦꯜ ꯑꯣꯕꯖꯦꯛ ꯑꯣꯏꯅ ꯂꯧꯔꯤꯕ ꯑꯩꯈꯣꯏꯒꯤ ꯒꯔꯜ ꯃꯌꯥꯝ ꯑꯃ ꯄꯤꯔꯤꯕ, ꯀꯩꯅꯣꯁꯦ, ꯁꯄ꯭ꯂꯥꯏ ꯇꯧꯔꯤꯕ ꯃꯥꯒꯤ ꯒꯔꯜꯐ꯭ꯔꯦꯟꯁꯦ, ꯒꯤꯁꯂꯤꯡ, ꯑꯩꯈꯣꯏꯒꯤ ꯃꯦꯛꯁꯋꯦꯜꯁꯦ, ꯃꯥꯒꯤ ꯃꯄꯥꯗꯣ ꯉꯁꯥꯏꯒꯤ ꯑꯩꯈꯣꯏꯒꯤ ꯒ꯭ꯂꯦꯟ ꯃꯦꯛꯁꯋꯦꯜ꯫ ꯑꯗꯨꯒꯤ ꯃꯦꯛꯁꯋꯦꯜꯗꯣ, ꯃꯗꯨ ꯃꯈꯣꯏꯒꯤ ꯀꯩꯅꯣꯒꯤ, ꯑꯩꯈꯣꯏꯒꯤ ꯕ꯭ꯔꯤꯇꯦꯟꯗ, ꯂꯟꯗꯟꯗ ꯑꯐꯥꯎꯕ ꯀꯩꯅꯣꯅꯤ, ꯃꯤꯗꯤꯌꯥ ꯃꯣꯒꯜ ꯑꯃꯅꯤ꯫ ꯑꯗꯨ ꯃꯥ ꯁꯤꯕ ꯃꯇꯝ, ꯑꯗꯩ MPꯁꯨ ꯑꯣꯏꯔꯝꯃꯤꯅꯤ꯫ ꯑꯗ ꯃꯥꯁꯤ ꯁꯤꯕꯗ ꯑꯩꯈꯣꯏ ꯑꯦꯠꯂꯥꯟꯇꯤꯛ ꯑꯣꯁꯤꯟꯗ ꯃꯥꯒꯤ ꯌꯣꯠ, ꯃꯃꯜ ꯑꯇꯥꯡꯕ ꯌꯣꯠ ꯑꯃꯗ ꯃꯥꯁꯤ ꯀ꯭ꯔꯨꯖꯤꯡ ꯆꯠꯄ ꯃꯇꯝꯗ ꯃꯥꯁꯦ ꯃꯤꯁꯇꯔꯤꯌꯁ ꯁꯔꯀꯝꯁꯇꯦꯟꯁ ꯑꯗꯨꯁꯨ ꯃꯥꯁꯦ ꯇꯥꯔꯒ, ꯏꯁꯤꯡꯗ ꯇꯥꯔꯒ ꯁꯤꯔꯝꯕꯅꯦꯕ꯫ ꯑꯗꯨ ꯃꯥꯒꯤ ꯕꯣꯗꯤꯁꯦ ꯀꯩꯅꯣ ꯇꯧꯕ ꯃꯇꯝꯗ ꯑꯩꯈꯣꯏ ꯃꯗꯨꯒꯤ ꯐ꯭ꯌꯨꯅꯔꯦꯜ ꯇꯧꯕꯁꯦ ꯀꯗꯥꯏꯗ ꯇꯧꯒꯦ ꯍꯥꯏꯕꯗ ꯂꯟꯗꯟꯗ ꯇꯧꯗꯦꯕ꯫ ꯀꯩꯅꯣꯗ ꯇꯧꯋꯦꯕ, ꯏꯖꯔꯦꯜꯗ ꯇꯧꯋꯦꯕ꯫ ꯏꯖꯔꯦꯜꯒꯤ ꯖꯦꯔꯨꯁꯥꯂꯦꯝꯗ ꯇꯧꯋꯦꯕ꯫ ꯖꯦꯔꯨꯁꯥꯂꯦꯝꯗ ꯑꯩꯈꯣꯏꯒꯤ ꯀꯩꯅꯣꯗ, ꯑꯩꯈꯣꯏꯒꯤ 1991ꯒꯤ ꯃꯥꯎꯟ ꯑꯣꯐ ꯑꯣꯂꯤꯚꯁ ꯍꯥꯏꯕ ꯑꯗꯨꯒꯤ ꯀꯩꯅꯣꯗ ꯇꯧꯋꯦꯕ꯫ ꯑꯗꯨꯒ ꯀꯩꯅꯣꯅꯤꯗ, ꯑꯗꯨꯃꯥꯏꯅ ꯇꯧꯅ, ꯑꯗꯨꯒ ꯃꯗꯨꯗꯩꯗꯨꯗ ꯉꯁꯥꯏꯒꯤ ꯀꯩꯅꯣꯁꯤ, ꯃꯥꯒꯤ ꯃꯆꯥꯅꯨꯄꯤ ꯒꯤꯁꯂꯦꯟ ꯃꯦꯛꯁꯋꯦꯜꯁꯦ, ꯃꯥꯁꯨ ꯃꯐꯝꯗꯨꯗ ꯑꯗꯨꯝ ꯂꯩꯌꯦꯕ, ꯌꯥꯎꯋꯦꯕ꯫ ꯑꯗꯨꯒ ꯑꯗꯨ ꯍꯥꯏꯁꯤ ꯋꯥꯔꯜꯒꯤ ꯀꯦꯃꯦꯔꯥ ꯃꯌꯥꯝ ꯑꯃ ꯂꯥꯛꯑꯦꯀꯣ, ꯃꯤꯗꯤꯌꯥ ꯄꯥꯔꯁꯟ ꯃꯌꯥꯝ ꯂꯥꯛꯑꯦ, ꯔꯤꯄꯣꯔꯇꯔ ꯃꯌꯥꯝ ꯌꯥꯎꯔꯦ, ꯀꯦꯃꯦꯔꯥ ꯃꯌꯥꯝ ꯂꯣꯏ ꯌꯥꯎꯔꯦ, BBCꯒꯤ ꯀꯔꯤꯒꯤ ꯌꯥꯎꯔꯦ, CNNꯒꯤ ꯑꯗꯨꯒꯤ ꯂꯣꯏꯅꯃꯛ ꯌꯥꯎꯔꯦꯀꯣ꯫ ꯑꯗꯨꯒꯤ ꯃꯃꯥꯡꯗꯨꯗ ꯑꯩꯈꯣꯏꯒꯤ, ꯃꯈꯣꯏꯒꯤ ꯀꯩꯅꯣꯅ, ꯏꯖꯔꯦꯜꯒꯤ ꯄ꯭ꯔꯥꯏꯝ ꯃꯤꯅꯤꯁꯇꯔꯅ ꯃꯥꯒꯤ ꯀꯩꯅꯣꯁꯤ, ꯁꯤꯒꯤ ꯔꯣꯕꯔꯠ ꯃꯦꯛꯁꯋꯦꯜꯅ ꯃꯈꯣꯏꯒꯤ ꯏꯖꯔꯦꯜꯗ ꯄꯤꯕꯤꯔꯝꯕ ꯁꯔꯚꯤꯁ ꯑꯗꯣ ꯃꯥ ꯋꯥꯡꯅ ꯊꯥꯒꯠꯂꯦꯕ꯫ ꯋꯥꯡꯅ ꯊꯥꯒꯠꯂꯒ ꯃꯥꯅ ꯀꯩꯅꯣ, ꯂꯦꯛꯆꯔ ꯄꯤꯌꯦꯕ꯫ ꯑꯗꯨꯅ ꯁꯤ ꯑꯗꯨꯃꯛꯅꯁꯨ ꯑꯗꯨꯝ ꯄ꯭ꯔꯨꯞ ꯇꯧꯔꯦꯕ꯫ ꯃꯗꯨꯗꯤ ꯉꯁꯥꯏ ꯃꯥꯏ ꯃꯄꯥꯗꯨ ꯀꯩꯅꯣ ꯑꯣꯏꯔꯝꯃꯦ, ꯑꯩꯈꯣꯏ ꯃꯣꯁꯥꯗꯀꯤ ꯑꯦꯖꯦꯟ ꯑꯃ ꯑꯣꯏꯔꯝꯃꯦ꯫ ꯑꯗꯨꯒ ꯑꯃꯨꯛ ꯃꯥꯒꯤ ꯃꯆꯥꯅꯨꯄꯤꯁꯤ ꯑꯃꯨꯛ ꯉꯁꯥꯏ ꯀꯩꯅꯣꯁꯤꯒ, ꯖꯦꯐ꯭ꯔꯤ ꯑꯦꯞꯁꯇꯤꯟꯁꯤꯒ ꯃꯈꯣꯏ ꯑꯅꯤꯁꯨ ꯑꯃꯨꯛ ꯌꯥꯝꯅ ꯅꯛꯅꯅ ꯃꯈꯣꯏ ꯆꯍꯤ ꯀꯌꯥ ꯂꯩꯃꯤꯟꯅꯔꯛꯂꯕꯅꯤꯅ ꯃꯥꯁꯨ ꯑꯗꯨꯝ ꯁꯨꯡꯁꯣꯏ ꯁꯣꯏꯗꯅ ꯃꯥꯒꯤ ꯏꯟꯐ꯭ꯂꯨꯌꯦꯟꯁꯇ ꯂꯩꯔꯝꯒꯅꯤꯅ ꯍꯥꯏꯕꯒꯤ ꯄꯣꯠꯁꯦ ꯑꯗꯨꯝ ꯂꯩꯕ ꯍꯥꯏꯇꯥꯔꯦꯅꯦ꯫ ꯑꯗꯨꯃꯥꯏꯅ ꯑꯩꯈꯣꯏꯅ ꯀꯩꯅꯣ ꯇꯧꯕꯅꯤ, ꯁꯨꯝ ꯀꯩꯅꯣ ꯇꯧꯕꯅꯤ, ꯁꯃꯔꯥꯏꯖ ꯇꯧꯕꯅꯤ ꯍꯥꯏꯇꯥꯔꯦ꯫ ꯌꯥꯝ ꯗꯤꯁꯀ꯭ꯔꯤꯞꯇꯤꯞ ꯑꯣꯏꯅ ꯑꯣꯖꯥꯅ ꯑꯩꯈꯣꯏꯒꯤ ꯌꯥꯝ ꯋꯤꯠ ꯑꯣꯜ the ꯐꯦꯛꯆꯨꯋꯦꯜꯁ ꯍꯥꯏꯇꯥꯔꯦ, ꯇꯣꯉꯥꯟ ꯇꯣꯉꯥꯟꯕ ꯁꯣꯔꯁꯦꯁꯇꯒꯤ ꯑꯣꯖꯥꯅ ꯌꯥꯝ ꯀꯨꯞꯅ ꯅꯩꯅꯔꯒ ꯑꯣꯕꯖꯦꯛꯇꯤꯚꯂꯤ ꯌꯥꯝ ꯐꯖꯅ ꯊꯝꯕꯤ꯫ ꯉꯁꯥꯏꯒꯤ ꯃꯥꯁꯤ, ꯑꯩꯅ ꯆꯥꯔꯃꯔ ꯑꯃꯅꯤ ꯍꯥꯏꯕꯁꯦ, ꯃꯤꯁꯦ ꯆꯥꯔꯝ ꯇꯧꯕ ꯍꯩꯕꯒꯤ ꯃꯉꯣꯟꯗ ꯃꯒꯨꯟ ꯑꯃ ꯌꯥꯎꯋꯦ ꯍꯥꯏꯕꯁꯦ, ꯃꯁꯤꯒꯤ ꯈꯨꯗꯝ ꯑꯃ ꯑꯩ ꯄꯤꯖꯒꯦ꯫ ꯀꯩꯅꯣꯒꯤ ꯑꯩꯈꯣꯏꯒꯤ USꯀꯤ ꯃꯈꯣꯏꯒꯤ ꯚꯤꯛꯇꯣꯔꯤꯌꯥ ꯁꯤꯀ꯭ꯔꯦꯠ ꯍꯥꯏꯅ ꯑꯩꯈꯣꯏ ꯂꯣꯟꯖꯔꯤ ꯀꯝꯄꯦꯅꯤ ꯑꯃ ꯂꯩꯕꯗꯣ, ꯃꯁꯤ ꯕꯤꯂꯤꯌꯟꯁ ꯑꯣꯐ ꯗꯣꯂꯔ ꯀꯩꯅꯣ ꯋꯔꯠ ꯀꯝꯄꯦꯅꯤꯅꯦ꯫ ꯑꯗꯨꯒꯤ ꯃꯄꯨ ꯑꯩꯈꯣꯏ ꯂꯦꯁꯂꯤ ꯋꯦꯛꯁꯅꯔ ꯍꯥꯏꯕ ꯅꯨꯄꯥꯁꯦ, ꯃꯁꯤ ꯅꯣꯡꯃ ꯀꯩꯅꯣꯒ ꯖꯦꯐ꯭ꯔꯤ ꯑꯦꯞꯁꯇꯤꯟꯁꯤꯒ ꯊꯦꯡꯅꯩꯌꯦꯕ꯫ ꯍꯦꯛ ꯊꯦꯡꯅꯕ ꯃꯤꯀꯨꯞꯇꯒꯤ ꯑꯗꯨꯝ ꯃꯈꯣꯏ ꯑꯅꯤꯁꯦ ꯃꯦꯒꯅꯦꯠ ꯇꯧꯅ ꯇꯧꯅꯈꯤꯕꯒꯤ ꯋꯥꯅꯤꯗ꯫ ꯑꯗꯨꯝ, ꯑꯗꯨꯒ ꯃꯉꯣꯟꯗ ꯌꯥꯝ ꯁꯥꯊꯤꯅ ꯆꯥꯔꯝ ꯇꯧꯈ꯭ꯔꯦꯕ ꯂꯦꯁꯂꯤ ꯋꯦꯛꯁꯅꯔꯁꯤꯅ꯫ ꯑꯗꯨꯅ ꯃꯉꯣꯟꯗ ꯀꯃꯥꯏꯅ ꯇꯧꯒꯦ ꯍꯥꯏꯕꯗ, ꯃꯥꯁꯤ ꯅꯛꯁꯤꯟꯅꯔꯦ, ꯃꯥꯒꯤ ꯀꯩꯅꯣꯗ ꯐꯥꯔꯝꯗ ꯄꯨꯁꯜꯂꯛꯑꯦ, ꯑꯗꯒꯤ ꯃꯥꯒꯤ ꯐꯥꯔꯝꯁꯦ ꯃꯉꯣꯟꯗ ꯂꯣꯏ ꯁꯤꯟꯅꯊꯣꯔꯛꯄꯩ ꯋꯥꯅꯤꯗ꯫ ꯃꯥꯒꯤ ꯚꯣꯜꯠꯀꯤ ꯀꯤꯁꯐꯥꯎꯗ ꯃꯉꯣꯟꯗ ꯄꯤꯌꯦꯅ ꯍꯥꯏꯔꯤꯅꯦꯕ꯫ ꯑꯗꯨꯒ ꯃꯉꯣꯟꯗ ꯃꯥꯒꯤ ꯄ꯭ꯂꯦꯟ ꯐꯖꯈ꯭ꯔꯕ ꯑꯃꯁꯨ ꯂꯦꯁꯂꯤ ꯋꯦꯛꯁꯅꯔꯁꯤꯅ ꯃꯉꯣꯟꯗ ꯈꯨꯗꯣꯜ ꯄꯤꯌꯦ꯫ ꯑꯗꯨꯃꯥꯏꯅ ꯇꯧꯔꯒ ꯀꯝꯗꯧꯅ ꯑꯗꯨꯒꯤ ꯀꯩꯅꯣꯗꯨꯕꯨ ꯃꯥꯅ ꯆꯥꯔꯝ ꯇꯧꯔꯒ ꯃꯥ ꯑꯗꯨꯒꯤ ꯀꯩꯅꯣꯗꯣ ꯃꯤꯉꯣꯟꯗ ꯀꯟꯐꯤꯗꯦꯟꯁꯇꯣ ꯀꯃꯥꯏꯅ ꯇꯧꯅ ꯃꯥꯅ ꯒꯦꯟ ꯇꯧꯕꯅꯣ ꯍꯥꯏꯕꯗꯣ, ꯑꯗꯨꯒꯤ ꯐ꯭ꯔꯦꯟꯁꯤꯞꯇꯣ꯫ ꯑꯁ, ꯑꯣꯖꯥꯅ ꯍꯥꯏꯕꯤꯔꯤꯁꯤꯗ ꯍꯧꯖꯤꯛꯀꯤ ꯚꯤꯛꯇꯣꯔꯤꯌꯥ ꯁꯤꯀ꯭ꯔꯦꯠꯁꯀꯤ ꯃꯃꯤꯡꯗꯤ ꯅꯤꯡꯁꯤꯡꯗ꯭ꯔꯒꯁꯨ, ꯚꯤꯛꯇꯣꯔꯤꯌꯥ ꯁꯤꯀ꯭ꯔꯦꯠꯁꯀꯤꯗ ꯀꯩꯅꯣ ꯇꯧꯕ ꯃꯣꯏꯒꯤ, ꯑꯗꯨꯗ ꯌꯥꯎꯕ ꯃꯣꯗꯦꯜꯁꯤꯡ ꯐꯥꯎꯗ ꯚꯤꯛꯇꯤꯝ ꯑꯣꯏꯔꯤꯅꯦꯕ꯫ ꯃꯥꯅꯤ, ꯑꯣꯏꯔꯤꯅꯤ, ꯁꯦꯛꯁ ꯑꯣꯏꯔꯤꯅꯤ꯫ ꯔꯦꯀꯦꯠꯁꯤꯗ꯫ ꯌꯥꯝꯅ ꯑꯗꯨꯅ ꯂꯩꯈ꯭ꯔꯦ꯫ ꯋꯥꯔꯤꯁꯦ ꯑꯩꯈꯣꯏꯅ ꯈꯪꯉꯤꯁꯤꯗꯤ just tip of the iceberg ꯍꯥꯏꯇꯥꯔꯦ꯫ ꯉꯁꯤ ꯈꯟꯅꯔꯒ ꯂꯣꯏꯒꯗꯧꯕ ꯃꯁꯤ issue ꯑꯃ ꯌꯥꯝ ꯆꯥꯎꯕ ꯀꯩꯅꯣ ꯑꯃꯅꯤ ꯍꯥꯏꯇꯥꯔꯦ꯫ ꯌꯥꯝ, it's a big thing. ꯑꯗꯨꯒ ꯑꯟꯐꯣꯜ ꯅꯣꯡꯃ ꯅꯣꯡꯃꯒꯤꯁꯨ ꯑꯅꯧ ꯑꯅꯧꯕ ꯅ꯭ꯌꯨꯁ ꯃꯌꯥꯝ ꯂꯥꯛꯏ꯫ ꯑꯗꯨꯅ ꯃꯥꯂꯦꯝꯗ ꯑꯆꯧ ꯑꯆꯧꯕ ꯏꯁꯨ ꯃꯌꯥꯝ ꯑꯃ ꯊꯣꯛꯏ꯫